ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯥꯏꯔꯤꯛ ꯇꯝꯕ ꯇꯣꯛꯄꯒꯤ ꯆꯥꯡ ꯏꯟꯗꯤꯌꯥꯗ ꯃꯅꯤꯄꯨꯔꯅ ꯃꯀꯣꯛ ꯑꯣꯏꯔꯦ꯫ ꯅꯣꯔꯠ ꯏꯁꯅ ꯅꯦꯁꯅꯦꯜ ꯑꯦꯚꯔꯦꯖꯗꯒꯤ ꯂꯥꯏꯔꯤꯛ ꯇꯝꯕ ꯇꯣꯛꯄꯒꯤ ꯆꯥꯡ ꯍꯦꯜꯂꯦ꯫ ꯀ꯭ꯂꯥꯁ 1ꯗꯒꯤ 5 ꯐꯥꯎꯕꯒꯤ ꯃꯔꯛꯇ ꯈ꯭ꯋꯥꯏꯗꯒꯤ ꯋꯥꯡꯅ ꯂꯥꯏꯔꯤꯛ ꯇꯝꯕ ꯇꯣꯛꯄꯒꯤ ꯆꯥꯡ ꯏꯟꯗꯤꯌꯥꯗ ꯃꯅꯤꯄꯨꯔꯅ ꯃꯀꯣꯛ ꯑꯣꯏꯔꯦ꯫ ꯂꯣꯏꯅꯅ ꯃꯦꯘꯥꯂꯌꯥꯁꯨ ꯈ꯭ꯋꯥꯏꯗꯒꯤ ꯋꯥꯡꯅ ꯆꯍꯤ ꯅꯧꯔꯤꯕ ꯑꯉꯥꯡꯁꯤꯡ ꯂꯥꯏꯔꯤꯛ ꯇꯝꯕ ꯇꯣꯛꯈꯤꯕ ꯁ꯭ꯇꯦꯠ ꯑꯣꯏꯔꯦ꯫ ꯑꯦꯖꯨꯀꯦꯁꯟ ꯃꯤꯅꯤꯁꯇ꯭ꯔꯤꯅ ꯄꯨꯊꯣꯛꯄ Unified District Information for Education, UDISE Plus ꯗꯦꯇꯥꯒꯤ ꯐꯤꯒꯔ ꯃꯇꯨꯡ ꯏꯟꯅ, ꯀꯨꯝꯖꯥ 2020-21ꯒꯤ ꯑꯣꯏꯅ ꯃꯅꯤꯄꯨꯔ ꯑꯃꯗꯤ ꯃꯦꯘꯥꯂꯌꯥꯗ ꯂꯥꯏꯔꯤꯛ ꯇꯝꯕ ꯇꯣꯛꯄꯒꯤ ꯆꯥꯡ ꯑꯁꯤ ꯃꯊꯪꯁꯤꯠꯅ ꯆꯥꯗ 8.6 ꯑꯃꯗꯤ 7.4 ꯑꯣꯏꯈꯤ꯫ ꯂꯣꯏꯅꯅ ꯗꯦꯇꯥ ꯑꯁꯤꯗꯒꯤ ꯍꯦꯟꯅ ꯐꯤꯕꯝ ꯁꯣꯛꯆꯤꯜꯂꯛꯇꯨꯅ ꯀꯨꯝꯖꯥ 2021-22ꯗ ꯂꯥꯏꯔꯤꯛ ꯇꯝꯕ ꯇꯣꯛꯈꯤꯕꯒꯤ ꯆꯥꯡ ꯑꯁꯤ ꯆꯥꯗ ꯃꯊꯪꯁꯤꯠꯅ 13.3 ꯑꯃꯗꯤ 9.8 ꯑꯣꯏꯈꯤ꯫ ꯑꯃꯔꯣꯝꯗ, ꯅꯣꯔꯠ ꯏꯁꯀꯤ ꯃꯅꯨꯡꯗ ꯈ꯭ꯋꯥꯏꯗꯒꯤ ꯆꯥꯎꯕ ꯁ꯭ꯇꯦꯠ ꯑꯃ ꯑꯣꯏꯔꯤꯕ ꯑꯁꯥꯝꯗꯁꯨ ꯄ꯭ꯔꯥꯏꯃꯥꯔꯤ ꯑꯃꯗꯤ ꯑꯄꯔ ꯄ꯭ꯔꯥꯏꯃꯥꯔꯤꯒꯤ ꯊꯥꯛꯇ ꯍꯧꯈꯤꯕ ꯆꯍꯤꯁꯤꯡꯒ ꯌꯦꯡꯕꯗ ꯆꯍꯤ ꯑꯁꯤꯗ ꯂꯥꯏꯔꯤꯛ ꯇꯝꯕ ꯇꯣꯛꯈꯤꯕꯒꯤ ꯆꯥꯡ ꯑꯁꯤ ꯌꯥꯝꯅ ꯍꯦꯟꯅ ꯐꯤꯕꯝ ꯁꯣꯛꯆꯤꯜꯂꯛꯂꯦ꯫ ꯍꯧꯈꯤꯕ ꯆꯍꯤ ꯀꯨꯝꯖꯥ 2020-21ꯒꯤ ꯑꯣꯏꯅ ꯂꯥꯏꯔꯤꯛ ꯇꯝꯕ ꯇꯣꯛꯄꯒꯤ ꯆꯥꯡ ꯑꯁꯤ ꯆꯥꯗ 3.3 ꯑꯣꯏꯈꯤ꯫ ꯄ꯭ꯔꯥꯏꯃꯥꯔꯤ ꯂꯦꯚꯦꯜꯒꯤ ꯑꯣꯏꯅ ꯆꯥꯗ 6ꯇ ꯍꯟꯊꯔꯛꯈꯤ ꯑꯃꯗꯤ ꯑꯄꯔ ꯄ꯭ꯔꯥꯏꯃꯥꯔꯤ ꯂꯦꯚꯦꯜꯒꯤ ꯑꯣꯏꯅ ꯆꯥꯗ 4.6 ꯂꯩꯔꯝꯕꯗꯒꯤ 8.8ꯇ ꯍꯦꯟꯒꯠꯂꯛꯈꯤ꯫ ꯈ꯭ꯋꯥꯏꯗꯒꯤ ꯅꯧꯕ ꯗꯦꯇꯥ ꯑꯁꯤꯒꯤ ꯃꯇꯨꯡ ꯏꯟꯅ ꯑꯄꯔ ꯄ꯭ꯔꯥꯏꯃꯥꯔꯤ ꯑꯃꯗꯤ ꯄ꯭ꯔꯥꯏꯃꯥꯔꯤꯒꯤ ꯂꯦꯚꯦꯜꯁꯤꯡꯗ ꯂꯥꯏꯔꯤꯛ ꯇꯝꯕ ꯇꯣꯛꯈꯤꯕꯒꯤ ꯆꯥꯡ ꯑꯁꯤ ꯑꯋꯥꯡ ꯅꯣꯡꯄꯣꯛ ꯁ꯭ꯇꯦꯠꯁꯤꯡꯒꯤ ꯑꯣꯏꯅ ꯌꯥꯝꯅ ꯍꯦꯟꯒꯠꯂꯛꯂꯤ꯫ ꯂꯩꯕꯥꯛ ꯑꯁꯤꯒꯤ ꯑꯣꯏꯅ ꯌꯦꯡꯕ ꯃꯇꯝꯗꯁꯨ ꯅꯣꯔꯠ ꯏꯁꯀꯤ ꯁ꯭ꯇꯦꯠꯁꯤꯡꯅ ꯈ꯭ꯋꯥꯏꯗꯒꯤ ꯌꯥꯝꯅ ꯂꯥꯏꯔꯤꯛ ꯇꯝꯕ ꯇꯣꯛꯄꯒꯤ ꯆꯥꯡ ꯑꯁꯤ ꯋꯥꯡꯂꯦ꯫ ꯅꯦꯁꯅꯦꯜ ꯑꯦꯚꯔꯦꯖꯗ ꯄ꯭ꯔꯥꯏꯃꯥꯔꯤ ꯑꯃꯗꯤ ꯑꯄꯔ ꯄ꯭ꯔꯥꯏꯃꯥꯔꯤ ꯂꯦꯚꯦꯜꯒꯤ ꯆꯥꯡꯗ ꯂꯥꯏꯔꯤꯛ ꯇꯝꯕ ꯇꯣꯛꯈꯤꯕ ꯑꯁꯤ ꯅꯣꯔꯠ ꯏꯁꯀꯤ ꯑꯣꯏꯅ ꯆꯥꯗ 1.5 ꯂꯩꯔꯝꯕꯗꯒꯤ ꯆꯥꯗ 3ꯗ ꯍꯦꯟꯒꯠꯂꯛꯈꯤ꯫ ꯍꯤꯔꯝ ꯑꯁꯤꯒ ꯃꯔꯤ ꯂꯩꯅꯅ ꯑꯁꯥꯝꯒꯤ ꯑꯦꯖꯨꯀꯦꯁꯟ ꯃꯤꯅꯤꯁꯇꯔ ꯔꯥꯅꯣꯖ ꯄꯦꯒꯨꯅ ꯍꯥꯏ, ꯐꯤꯒꯔ ꯑꯁꯤꯗ ꯐꯪꯂꯤꯕ ꯐꯤꯕꯝ ꯑꯁꯤ ꯁ꯭ꯇꯦꯠ ꯑꯁꯤꯒꯤ ꯑꯣꯏꯅ ꯀꯣꯚꯤꯗ ꯂꯥꯏꯆꯠꯅ ꯑꯃꯗꯤ ꯑꯔꯥꯟꯕ ꯑꯦꯟꯔꯣꯜꯃꯦꯟꯠꯁꯤꯡ ꯐꯤꯒꯔꯗ ꯌꯥꯎꯕꯗꯒꯤꯅꯤ꯫ ꯑꯗꯨꯕꯨ ꯁ꯭ꯇꯦꯠ ꯈꯔꯗꯗꯤ ꯀꯣꯚꯤꯗ ꯂꯥꯏꯆꯠ ꯂꯩꯈ꯭ꯔꯕꯁꯨ ꯂꯥꯏꯔꯤꯛ ꯇꯝꯕ ꯇꯣꯛꯈꯤꯕꯒꯤ ꯆꯥꯡ ꯑꯁꯤ ꯍꯟꯊꯍꯟꯅꯕ ꯊꯕꯛ ꯀꯌꯥ ꯄꯥꯏꯈꯠꯄꯒꯤ ꯃꯃꯤ ꯇꯥꯔꯤ꯫ ꯈꯨꯗꯝ ꯑꯣꯏꯅ, ꯇ꯭ꯔꯤꯄꯨꯔꯥꯒꯤ ꯑꯣꯏꯅꯗꯤ ꯀꯨꯝꯖꯥ 2020-21ꯗ ꯂꯥꯏꯔꯤꯛ ꯇꯝꯕ ꯇꯣꯛꯄꯒꯤ ꯆꯥꯡ ꯑꯁꯤ ꯆꯥꯗ 4.2 ꯂꯩꯔꯝꯕꯗꯒꯤ ꯀꯨꯝꯖꯥ 2021-22ꯗꯗꯤ ꯆꯥꯗ 1.1ꯗ ꯍꯟꯊꯔꯛꯈꯤ꯫ ꯃꯤꯖꯣꯔꯥꯝꯁꯨ ꯍꯧꯈꯤꯕ ꯆꯍꯤꯁꯤꯡꯒ ꯌꯦꯡꯅꯕꯗ ꯐꯤꯕꯝ ꯐꯒꯠꯂꯛꯄ ꯊꯦꯡꯅꯔꯤ꯫ ꯅꯥꯒꯥꯂꯦꯟꯒꯤ ꯑꯣꯏꯅꯁꯨ ꯍꯧꯈꯤꯕ ꯆꯍꯤꯗ ꯂꯥꯏꯔꯤꯛ ꯇꯝꯕ ꯇꯣꯛꯄꯒꯤ ꯆꯥꯡ ꯆꯥꯗ 5.9ꯗ ꯂꯩꯔꯝꯕꯗꯒꯤ 5ꯗ ꯍꯟꯊꯔꯛꯂꯤ꯫ ꯑꯔꯨꯅꯥꯆꯜ ꯄ꯭ꯔꯗꯦꯁꯀꯤ ꯑꯣꯏꯅ ꯄ꯭ꯔꯥꯏꯃꯥꯔꯤ ꯂꯦꯚꯦꯜꯗ ꯂꯥꯏꯔꯤꯛ ꯇꯝꯕ ꯇꯣꯛꯈꯤꯕꯒꯤ ꯆꯥꯡ ꯑꯁꯤ ꯆꯥꯗ 9.3 ꯑꯣꯏꯔꯦ꯫ ꯑꯄꯔ ꯄ꯭ꯔꯥꯏꯃꯥꯔꯤ ꯂꯦꯚꯦꯜꯒꯤ ꯑꯣꯏꯅ ꯌꯦꯡꯕ ꯃꯇꯝꯗꯁꯨ ꯅꯦꯁꯅꯦꯜ ꯑꯦꯚꯔꯦꯖꯗ ꯑꯋꯥꯡ ꯅꯣꯡꯄꯣꯛꯀꯤ ꯃꯤꯖꯣꯔꯥꯝ ꯈꯛ ꯅꯠꯇꯅ ꯑꯇꯩ ꯑꯇꯣꯞꯄ ꯁ꯭ꯇꯦꯠꯁꯤꯡꯗꯤ ꯂꯥꯏꯔꯤꯛ ꯇꯝꯕ ꯇꯣꯛꯄꯒꯤ ꯆꯥꯡ ꯑꯁꯤ ꯌꯥꯝꯅ ꯋꯥꯡꯂꯤ꯫ ꯑꯔꯨꯅꯥꯆꯜ ꯄ꯭ꯔꯗꯦꯁ ꯑꯃꯗꯤ ꯃꯤꯖꯣꯔꯥꯝ ꯑꯅꯤ ꯑꯁꯤꯅ ꯈ꯭ꯋꯥꯏꯗꯒꯤ ꯐꯤꯕꯝ ꯐꯒꯠꯄ ꯁ꯭ꯇꯦꯠ ꯑꯣꯏꯔꯤ ꯍꯥꯏꯅꯁꯨ ꯔꯤꯄꯣꯔꯠ ꯑꯁꯤꯗ ꯄꯜꯂꯦ꯫ ꯅꯥꯀꯜ ꯑꯃꯔꯣꯝꯗ ꯃꯅꯤꯄꯨꯔꯒꯤ ꯑꯣꯏꯅ ꯇꯤꯆꯔ ꯄꯨꯄꯤꯜ ꯔꯦꯁꯤꯌꯣ ꯑꯁꯤ 1:4:16ꯗ ꯂꯩꯗꯨꯅ ꯑꯉꯥꯡ 16 ꯈꯨꯗꯤꯡꯒꯤ ꯑꯣꯖꯥ ꯑꯃꯃꯝ ꯊꯨꯡꯅꯩ ꯍꯥꯏꯅ Unified District Information System for Education Plus, UDISE Plus 2021-22ꯒꯤ ꯔꯤꯄꯣꯔꯠꯅ ꯍꯥꯏꯔꯤ꯫ ꯏꯟꯗꯤꯌꯥꯒꯤ ꯑꯦꯖꯨꯀꯦꯁꯟ ꯁꯤꯁꯇꯦꯝ ꯑꯁꯤꯒꯤ ꯃꯅꯨꯡꯗ ꯁ꯭ꯀꯨꯜ ꯂꯥꯈ 14.89 ꯂꯩꯗꯨꯅ ꯑꯣꯖꯥ ꯂꯥꯈ 95 ꯍꯦꯟꯅ ꯑꯃꯗꯤ ꯃꯍꯩꯔꯣꯏ ꯀ꯭ꯔꯣꯔ 26.52 ꯔꯣꯝ ꯂꯩꯗꯨꯅ ꯃꯥꯂꯦꯝꯒꯤ ꯈ꯭ꯋꯥꯏꯗꯒꯤ ꯆꯥꯎꯕ ꯑꯦꯖꯨꯀꯦꯁꯟ ꯁꯤꯁꯇꯦꯝ ꯑꯃ ꯑꯣꯏꯔꯦ꯫ ꯍꯥꯏꯔꯤꯕ ꯁꯤꯁꯇꯦꯝ ꯑꯁꯤꯒꯤ ꯃꯅꯨꯡꯗ ꯂꯩꯔꯤꯕ ꯃꯍꯩꯂꯣꯏꯁꯪꯁꯤꯡ ꯑꯁꯤꯒꯤ ꯑꯀꯨꯞꯄ ꯗꯦꯇꯥꯁꯤꯡ ꯈꯪꯗꯣꯛꯂꯕ ꯀꯝꯄ꯭ꯌꯨꯇꯔꯥꯏꯖ ꯁꯤꯁꯇꯦꯝ ꯑꯃ ꯁꯥꯒꯠꯄꯗ ꯃꯇꯦꯡ ꯑꯣꯏꯅꯅꯕꯒꯤꯗꯃꯛ ꯌꯨꯗꯥꯏꯁ ꯑꯁꯤ ꯍꯧꯈꯤꯕ ꯀꯨꯝꯖꯥ 2012-13ꯗꯒꯤ ꯁꯦꯝꯗꯨꯅ ꯃꯊꯧ ꯇꯧꯕ ꯍꯧꯔꯛꯈꯤꯕꯅꯤ꯫ ꯂꯣꯏꯅꯅ ꯀꯨꯝꯖꯥ 2018-19ꯗꯒꯤ ꯍꯦꯟꯅ ꯐꯕ ꯃꯑꯣꯡꯗ ꯁꯦꯝꯒꯠ ꯁꯥꯒꯠꯇꯨꯅ ꯌꯨꯗꯥꯏꯁ ꯄ꯭ꯂꯁ ꯑꯁꯤ ꯁꯦꯝꯗꯨꯅ ꯁꯔꯚꯦ ꯆꯠꯊꯔꯛꯈꯤꯕꯅꯤ꯫ ꯄꯨꯂꯤꯁ ꯀꯁꯇꯗꯤꯗ ꯂꯩꯕ ꯃꯤꯑꯣꯏ ꯑꯃꯒꯤ ꯐꯣꯇꯣ ꯐꯦꯁꯕꯨꯛꯇ ꯊꯥꯒꯠꯂꯨꯕꯒꯤ ꯀꯣꯔꯠꯅ ꯇꯛꯊꯔꯛꯂꯦ꯫ ꯄꯨꯂꯤꯁ ꯀꯁꯇꯗꯤꯗ ꯂꯩꯕ ꯃꯤꯑꯣꯏ ꯑꯃꯒꯤ ꯐꯣꯇꯣ ꯁꯣꯁꯤꯌꯦꯜ ꯃꯤꯗꯤꯌꯥꯗ ꯊꯥꯒꯠꯂꯨꯕꯒꯤꯗꯃꯛ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯏꯁꯀꯤ ꯀꯣꯔꯠꯅ ꯃꯔꯤ ꯂꯩꯅꯕꯁꯤꯡꯒꯤ ꯃꯊꯛꯇ ꯇꯛꯊꯔꯛꯂꯦ꯫ ꯄꯥꯎ ꯑꯁꯤꯅ ꯍꯥꯏ, ꯁꯣꯁꯤꯌꯦꯜ ꯃꯤꯗꯤꯌꯥꯒꯤ ꯄꯣꯁ ꯑꯃꯗ ꯂꯥꯏꯅꯤꯡꯒ ꯃꯔꯤ ꯂꯩꯅꯕ ꯃꯑꯣꯡꯗ ꯐꯖꯗꯕ ꯋꯥꯍꯩ ꯋꯥꯇꯥꯁꯤꯡ ꯁꯤꯖꯤꯟꯅꯗꯨꯅ ꯀꯃꯦꯟ ꯄꯤꯕꯒꯤ ꯃꯔꯥꯜꯗ ꯍꯩꯉꯥꯡ ꯄꯨꯂꯤꯁꯀꯤ ꯀꯥꯡꯕꯨ ꯑꯃꯅ ꯃꯤꯑꯣꯏ ꯑꯃ ꯐꯥꯒꯠꯈꯤ꯫ ꯐꯥꯒꯠꯂꯕ ꯑꯦꯀ꯭ꯌꯨꯁ ꯑꯗꯨꯗꯤ ꯂꯥꯏꯁ꯭ꯔꯝ ꯃꯥꯂꯦꯝꯉꯥꯟꯕ, ꯆꯍꯤ 22, ꯋꯥꯏꯇꯣꯟ ꯃꯃꯥꯡ ꯂꯩꯀꯥꯏꯗꯒꯤꯅꯤ꯫ ꯑꯦꯀ꯭ꯌꯨꯁ ꯑꯁꯤ ꯅꯨꯃꯤꯠ ꯅꯤꯅꯤꯒꯤ ꯄꯨꯂꯤꯁ ꯔꯤꯃꯥꯟ ꯂꯧꯔꯕ ꯃꯇꯨꯡ ꯀꯣꯔꯠ ꯑꯁꯤꯗ ꯑꯃꯨꯛ ꯄꯨꯊꯣꯔꯛꯇꯨꯅ ꯖꯨꯗꯤꯁꯤꯌꯦꯜ ꯀꯁꯇꯗꯤ ꯔꯤꯃꯥꯟ ꯄꯤꯕꯤꯅꯅꯕ ꯍꯥꯏꯖꯔꯛꯈꯤ꯫ ꯖꯨꯗꯤꯁꯤꯌꯦꯜ ꯔꯤꯃꯥꯟ ꯄꯤꯅꯅꯕ ꯊꯥꯔꯛꯈꯤꯕ ꯆꯦꯔꯣꯜ ꯑꯗꯨꯒꯤ ꯈꯟꯅꯕ ꯑꯗꯨꯗ ꯑꯦꯀ꯭ꯌꯨꯁꯀꯤ ꯃꯥꯏꯀꯩꯗꯒꯤ ꯀꯣꯔꯠꯇ ꯑꯦꯀ꯭ꯌꯨꯁ ꯑꯁꯤꯅ ꯄꯨꯂꯤꯁ ꯀꯁꯇꯗꯤ ꯔꯤꯃꯥꯟ ꯃꯅꯨꯡꯗ ꯂꯩꯔꯤꯉꯩꯗ ꯃꯍꯥꯛꯀꯤ ꯐꯣꯇꯣ ꯑꯁꯤ MK ꯑꯁꯀꯔ ꯑꯂꯤ ꯍꯥꯏꯕ ꯐꯦꯁꯕꯨꯛ ꯑꯦꯀꯥꯎꯟ ꯑꯃꯗꯒꯤ ꯁꯣꯁꯤꯌꯦꯜ ꯃꯤꯗꯤꯌꯥꯗ ꯊꯥꯒꯠꯇꯨꯅ ꯄꯥꯛ ꯁꯟꯅ ꯁꯟꯗꯣꯔꯛꯈꯤ ꯍꯥꯏꯅ ꯊꯝꯈꯤ꯫ ꯋꯥꯐꯝ ꯑꯁꯤꯕꯨ ꯀꯣꯔꯠꯅ ꯍꯛꯆꯤꯟꯅ ꯂꯧꯕꯒ ꯂꯣꯏꯅꯅ ꯀꯦꯁ ꯑꯁꯤꯒꯤ IOꯗ ꯐꯣꯇꯣ ꯑꯁꯤ ꯊꯥꯗꯣꯔꯛꯄꯒꯤ ꯃꯇꯥꯡꯗ ꯍꯪꯈꯤ꯫ ꯑꯗꯨꯕꯨ ꯀꯦꯁ ꯑꯁꯤꯒꯤ IOꯅ ꯍꯤꯔꯝ ꯑꯁꯤꯒꯤ ꯃꯇꯥꯡꯗ ꯈꯪꯕ ꯂꯩꯇꯦ ꯍꯥꯏꯅ ꯀꯣꯔꯠ ꯑꯁꯤꯗ ꯐꯣꯡꯗꯣꯛꯈꯤ꯫ ꯑꯗꯨꯕꯨ ꯑꯦꯀ꯭ꯌꯨꯁꯀꯤ ꯃꯥꯏꯀꯩꯗꯒꯤ ꯐꯣꯇꯣ ꯑꯁꯤ ꯀꯝꯄ꯭ꯂꯦꯅꯦꯟꯠꯀꯤ ꯀꯥꯡꯕꯨꯁꯤꯡꯒꯤ ꯃꯔꯛꯇꯒꯤ ꯅꯝꯈꯤꯕꯅꯤ ꯍꯥꯏꯅ ꯊꯝꯂꯛꯈꯤ꯫ ꯀꯣꯔꯠꯅꯁꯨ ꯄꯨꯂꯤꯁ ꯁ꯭ꯇꯦꯁꯟ ꯑꯁꯤꯒꯤ ꯏꯟꯆꯥꯔꯖ ꯀꯅꯥꯅꯣ ꯍꯪꯕꯒ ꯂꯣꯏꯅꯅ ꯄꯨꯂꯤꯁ ꯁ꯭ꯇꯦꯁꯟ ꯑꯃꯗ ꯃꯤꯑꯣꯏ ꯈꯔꯅ ꯑꯃꯗꯤ ꯑꯣꯐꯤꯁꯥꯔ ꯏꯟꯆꯥꯔꯖ ꯑꯃꯅ ꯇꯧꯅꯤꯡꯕ ꯇꯧꯕ ꯌꯥꯕꯒꯤ ꯑꯌꯥꯕ ꯂꯩꯕ꯭ꯔꯥ ꯍꯥꯏꯅꯁꯨ ꯍꯪꯈꯤ꯫ ꯍꯤꯔꯝ ꯑꯁꯤꯒꯤ ꯃꯇꯥꯡꯗ ꯏꯝꯐꯥꯜ ꯏꯁꯀꯤ SPꯅ ꯃꯊꯧ ꯇꯥꯕ ꯊꯕꯛꯁꯤꯡ ꯄꯥꯏꯈꯠꯅꯅꯕ ꯈꯪꯍꯟꯈꯤ꯫ ꯑꯦꯀ꯭ꯌꯨꯁ ꯑꯁꯤꯁꯨ ꯕꯦꯜꯗ ꯊꯥꯗꯣꯛꯈꯤ ꯍꯥꯏꯔꯤ꯫ ꯃꯅꯤꯄꯨꯔꯗ ꯆꯍꯤ 60 ꯃꯊꯛꯀꯤ ꯃꯤꯑꯣꯏ 100ꯒꯤ ꯃꯅꯨꯡꯗ ꯃꯔꯤꯗꯤ ꯑꯜꯖꯥꯏꯃꯔꯅ ꯅꯥꯔꯦ꯫ ꯃꯅꯤꯄꯨꯔꯒꯤ ꯑꯣꯏꯅ ꯂꯝꯗꯝ ꯑꯁꯤꯗ ꯂꯩꯔꯤꯕ ꯆꯍꯤ 60ꯒꯤ ꯃꯊꯛꯀꯤ ꯃꯤꯑꯣꯏ 100ꯒꯤ ꯃꯅꯨꯡꯗ ꯃꯔꯤꯗꯤ ꯂꯥꯏꯅꯥ ꯑꯁꯤꯅ ꯅꯥꯕ ꯊꯦꯡꯅꯔꯤ ꯍꯥꯏꯅ ꯔꯤꯝꯁꯀꯤ ꯁꯥꯏꯀꯤꯌꯥꯇ꯭ꯔꯤ ꯗꯤꯄꯥꯔꯠꯃꯦꯟꯠꯀꯤ ꯍꯦꯗ ꯗꯣꯛꯇꯔ RK ꯂꯦꯅꯤꯟꯅ ꯐꯣꯡꯗꯣꯔꯛꯂꯤ꯫ ꯂꯝꯗꯝ ꯑꯁꯤꯗ ꯌꯥꯝꯅ ꯊꯦꯡꯅꯔꯕꯁꯨ ꯃꯤꯌꯥꯝꯅ ꯊꯧꯁꯥꯅꯕꯒꯤ ꯆꯥꯡ ꯌꯥꯝꯅ ꯅꯦꯝꯂꯤꯕ ꯂꯥꯏꯅꯥ ꯃꯈꯜ ꯑꯁꯤꯒ ꯃꯔꯤ ꯂꯩꯅꯅ ꯗꯣꯛꯇꯔ ꯂꯦꯅꯤꯟꯒ ꯄꯥꯎꯆꯦ ꯑꯁꯤꯒ ꯑꯈꯟꯅꯅ ꯋꯥꯔꯤ ꯁꯥꯟꯅꯕꯗ ꯃꯍꯥꯛꯅ ꯃꯈꯥ ꯇꯥꯅ ꯍꯥꯏ, ꯗꯥꯏꯃꯦꯟꯁꯤꯌꯥ ꯍꯥꯏꯔꯤꯕ ꯑꯁꯤ ꯀꯥ ꯍꯦꯟꯅ ꯀꯥꯎꯒꯟꯕ, ꯏꯆꯝ ꯆꯝꯅ ꯇꯧꯕ ꯌꯥꯕ ꯊꯕꯛꯁꯤꯡ ꯇꯧꯕ ꯍꯩꯖꯤꯜꯂꯛꯇꯕ ꯑꯃꯗꯤ ꯑꯆꯨꯝ ꯑꯔꯥꯟ ꯈꯟꯊꯕꯒꯤ ꯄꯥꯡꯒꯜ ꯃꯥꯡꯁꯤꯜꯂꯛꯄꯒꯤ ꯂꯥꯏꯅꯥ ꯃꯈꯜ ꯑꯃꯅꯤ꯫ ꯍꯥꯏꯔꯤꯕ ꯂꯥꯏꯅꯥ ꯑꯁꯤ ꯅꯥꯔꯕ ꯃꯤꯑꯣꯏ ꯇꯔꯨꯛꯀꯤ ꯃꯅꯨꯡꯗ ꯃꯤꯑꯣꯏ ꯃꯉꯥꯗꯤ Behavioral and Psychological Symptoms of Dementia, BPSD ꯍꯥꯏꯔꯤꯕ ꯂꯥꯏꯑꯣꯡ ꯑꯁꯤ ꯎꯠꯊꯣꯔꯛꯏ꯫ ꯍꯥꯏꯔꯤꯕ ꯂꯥꯏꯑꯣꯡ ꯑꯁꯤ ꯅꯥꯔꯕ ꯃꯤꯑꯣꯏꯁꯤꯡ ꯑꯁꯤꯗ ꯍꯥꯟꯅꯒꯤ ꯃꯑꯣꯡ ꯃꯇꯧꯁꯤꯡꯗ ꯆꯥꯎꯅ ꯑꯍꯣꯡꯕ ꯂꯥꯛꯇꯨꯅ ꯇꯣꯏꯅ ꯀꯞꯄ, ꯂꯥꯎꯕ, ꯃꯤ ꯄꯪꯀꯧꯗ ꯀꯧꯕ ꯀꯌꯥ ꯊꯦꯡꯅꯒꯅꯤ꯫ ꯃꯁꯤꯗꯁꯨ ꯅꯠꯇꯅ ꯑꯌꯨꯛ ꯅꯨꯃꯤꯗꯥꯡꯒꯤ ꯈꯦꯠꯅꯕ ꯈꯪꯖꯤꯜꯂꯛꯇꯕ ꯑꯃꯗꯤ ꯃꯌꯨꯝ ꯐꯥꯎꯕ ꯀꯥꯎꯔꯛꯄꯒꯤ ꯐꯤꯕꯝꯗ ꯂꯥꯛꯏ꯫ ꯑꯁꯤꯒꯨꯝꯕ ꯗꯥꯏꯃꯦꯟꯁꯤꯌꯥ ꯍꯥꯏꯔꯤꯕ ꯂꯥꯏꯅꯥ ꯃꯈꯜ ꯑꯁꯤꯒꯤ ꯃꯈꯥꯗ ꯂꯥꯏꯑꯣꯡꯗꯤ ꯃꯥꯟꯅꯕ ꯑꯗꯨꯕꯨ ꯂꯥꯏꯅꯥ ꯑꯁꯤꯕꯨ ꯅꯥꯔꯛꯄꯒꯤ ꯃꯔꯝ ꯑꯗꯨ ꯈꯦꯠꯅꯕꯒꯤ ꯃꯇꯨꯡ ꯏꯟꯅ ꯒ꯭ꯔꯨꯞ ꯇꯔꯨꯛ ꯇꯔꯦꯠ ꯊꯣꯛꯅ ꯈꯥꯏꯗꯣꯛꯇꯨꯅ ꯂꯩꯔꯤ꯫ ꯑꯁꯤꯒꯨꯝꯕ ꯀꯥꯡꯂꯨꯞ ꯑꯗꯨꯒꯤ ꯃꯅꯨꯡꯗ ꯑꯜꯖꯥꯏꯃꯔ ꯗꯤꯖꯤꯖ ꯍꯥꯏꯕꯁꯤꯅ ꯈ꯭ꯋꯥꯏꯗꯒꯤ ꯇꯣꯏꯅ ꯊꯦꯡꯅꯕ ꯗꯥꯏꯃꯦꯟꯁꯤꯌꯥ ꯃꯈꯜ ꯑꯃ ꯑꯣꯏꯔꯤ꯫ ꯍꯥꯏꯔꯤꯕ ꯂꯥꯏꯅꯥ ꯃꯈꯜ ꯑꯁꯤ ꯆꯍꯤ ꯌꯥꯝꯂꯕ ꯃꯤꯑꯣꯏꯁꯤꯡ, ꯍꯥꯏꯕꯗꯤ ꯃꯁꯥꯒꯤ ꯆꯍꯤ 65ꯒꯤ ꯃꯊꯛꯇ ꯂꯩꯕ ꯃꯤꯑꯣꯏꯁꯤꯡꯗꯅ ꯍꯦꯟꯅ ꯄꯥꯛ ꯁꯟꯅ ꯅꯥꯕ ꯊꯦꯡꯅꯔꯤ꯫ ꯑꯗꯨꯕꯨ ꯆꯍꯤ 65ꯒꯤ ꯃꯈꯥꯗ ꯂꯩꯕ ꯃꯤꯑꯣꯏꯁꯤꯡꯗꯁꯨ ꯂꯥꯏꯅꯥ ꯑꯁꯤ ꯅꯥꯗꯕꯗꯤ ꯅꯠꯇꯦ꯫ ꯗꯣꯛꯇꯔ ꯂꯦꯅꯤꯟꯅ ꯃꯈꯥ ꯇꯥꯅ ꯍꯥꯏ, ꯃꯥꯂꯦꯝꯒꯤ ꯑꯣꯏꯅ ꯁꯦꯀꯦꯟ 3.2 ꯈꯨꯗꯤꯡꯒꯤ ꯃꯤꯑꯣꯏ ꯑꯃꯃꯝ ꯂꯥꯏꯅꯥ ꯑꯁꯤꯅ ꯅꯥꯕ ꯊꯦꯡꯅꯗꯨꯅ ꯆꯍꯤ ꯑꯃꯗ ꯃꯤꯑꯣꯏ ꯀ꯭ꯔꯣꯔ 1ꯗꯒꯤ ꯂꯥꯏꯅꯥ ꯑꯁꯤꯅ ꯅꯥꯕ ꯊꯦꯡꯅꯔꯤ꯫ ꯏꯟꯗꯤꯌꯥꯒꯤ ꯑꯣꯏꯅꯁꯨ ꯑꯄꯨꯟꯕ ꯃꯤꯁꯤꯡꯒꯤ ꯃꯅꯨꯡꯗ ꯃꯤꯑꯣꯏ ꯂꯥꯈ 40ꯗꯤ ꯂꯥꯏꯅꯥ ꯑꯁꯤꯅ ꯅꯥꯔꯤ꯫ ꯑꯗꯨꯒ ꯀꯣꯚꯤꯗ ꯂꯥꯏꯆꯠ ꯃꯅꯨꯡ ꯑꯁꯤꯗꯗꯤ ꯃꯤꯑꯣꯏ ꯂꯥꯈ 50ꯒꯤ ꯃꯊꯛꯇ ꯂꯥꯏꯅꯥ ꯑꯁꯤ ꯅꯥꯔꯝꯒꯅꯤ ꯍꯥꯏꯅ ꯔꯤꯁꯔꯆꯁꯤꯡꯅ ꯃꯣꯠ ꯄꯤꯅꯔꯤ꯫ ꯂꯣꯏꯅꯅ ꯃꯥꯂꯦꯝꯒꯤ ꯑꯣꯏꯅ ꯂꯥꯏꯅꯥ ꯑꯁꯤꯅ ꯅꯥꯕ ꯃꯤꯁꯤꯡ ꯈ꯭ꯋꯥꯏꯗꯒꯤ ꯌꯥꯝꯅ ꯂꯩꯕ ꯂꯩꯕꯥꯛꯁꯤꯡꯒꯤ ꯃꯅꯨꯡꯗ ꯆꯥꯏꯅꯥꯅ ꯑꯍꯥꯟꯕ, ꯑꯃꯦꯔꯤꯀꯥꯅ ꯑꯅꯤꯁꯨꯕ ꯑꯃꯗꯤ ꯏꯟꯗꯤꯌꯥꯅ ꯑꯍꯨꯝꯁꯨꯕꯗ ꯂꯩꯔꯤ꯫ ꯑꯦꯛꯁꯤꯗꯦꯟꯗ ꯃꯤꯑꯣꯏ ꯑꯃ ꯂꯩꯈꯤꯗ꯭ꯔꯦ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯊꯝꯅꯥꯄꯣꯛꯄꯤ ꯕꯖꯥꯔꯗ ꯉꯁꯤ ꯅꯨꯃꯤꯗꯥꯡ ꯋꯥꯏꯔꯝ ꯖꯤꯞꯁꯤ ꯑꯃꯒ ꯑꯦꯛꯇꯤꯚꯥ ꯑꯃꯒ ꯊꯦꯡꯖꯤꯟꯅꯕꯗ ꯑꯦꯛꯇꯤꯚꯥꯗ ꯂꯥꯛꯄ ꯃꯤꯑꯣꯏ ꯑꯃ ꯂꯩꯈꯤꯗ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯨꯂꯤꯁꯇꯒꯤ ꯐꯪꯕ ꯄꯥꯎꯅ ꯍꯥꯏ, ꯊꯧꯗꯣꯛ ꯑꯗꯨ ꯉꯁꯤ ꯅꯨꯃꯤꯗꯥꯡ ꯋꯥꯏꯔꯝ ꯄꯨꯡ 5 ꯃꯤꯅꯤꯠ 20 ꯔꯣꯝ ꯇꯥꯕ ꯃꯇꯝꯗ ꯃꯣꯏꯔꯥꯡ ꯄꯨꯂꯤꯁ ꯁ꯭ꯇꯦꯁꯟ ꯀꯣꯟꯕ ꯊꯝꯅꯥꯄꯣꯛꯄꯤ ꯕꯖꯥꯔꯗ ꯏꯝꯐꯥꯜ ꯔꯣꯝꯗꯒꯤ ꯍꯥꯏꯊꯔꯛꯄ ꯔꯦꯖꯤꯁꯇ꯭ꯔꯦꯁꯟ ꯅꯝꯕꯔ ꯌꯥꯎꯗ꯭ꯔꯤꯕ ꯑꯦꯛꯇꯤꯚꯥ ꯑꯃꯒ ꯃꯣꯏꯔꯥꯡꯔꯣꯝꯗꯒꯤ ꯏꯝꯐꯥꯜ ꯇꯝꯅ ꯍꯥꯏꯒꯠꯂꯛꯄ ꯖꯤꯞꯁꯤ ꯔꯦꯖꯤꯁꯇ꯭ꯔꯦꯁꯟ ꯅꯝꯕꯔ MN01W5873ꯒ ꯊꯦꯡꯖꯤꯟꯅꯈꯤ꯫ ꯂꯥꯏꯕꯛ ꯊꯤꯕ ꯊꯧꯗꯣꯛ ꯑꯗꯨꯗ ꯑꯦꯛꯇꯤꯚꯥ ꯇꯣꯡꯗꯨꯅ ꯂꯥꯛꯄ ꯃꯤꯑꯣꯏ ꯑꯃꯗꯤ ꯊꯧꯗꯣꯛ ꯊꯣꯛꯐꯝꯗ ꯈꯨꯗꯛꯇ ꯂꯩꯈꯤꯗꯕꯅꯤ꯫ ꯑꯦꯛꯇꯤꯚꯥ ꯇꯣꯡꯗꯨꯅ ꯂꯥꯛꯄ ꯑꯇꯣꯞꯄ ꯃꯤꯑꯣꯏ ꯑꯗꯨꯅ ꯊꯤꯅ ꯁꯣꯛꯄꯗꯒꯤ ꯍꯣꯁꯄꯤꯇꯥꯜꯗ ꯂꯥꯏꯀꯠꯅꯔꯤ꯫ ꯂꯩꯈꯤꯗ꯭ꯔꯕ ꯃꯤꯑꯣꯏ ꯑꯗꯨꯗꯤ ꯁꯅꯥꯁꯝ ꯁꯣꯃꯣꯟꯗ꯭ꯔꯣ, ꯆꯍꯤ 41, ꯑꯄꯣꯛꯄ ꯂꯩꯈꯤꯗ꯭ꯔꯕ S ꯔꯥꯖꯣꯅꯤ, ꯃꯍꯥꯛ ꯋꯥꯉꯨ ꯍꯜꯂꯨꯞ ꯁꯅꯥꯁꯝ ꯂꯩꯀꯥꯏꯗꯒꯤꯅꯤ ꯍꯥꯏꯔꯤ꯫ ꯊꯧꯗꯣꯛ ꯑꯗꯨꯒ ꯃꯔꯤ ꯂꯩꯅꯅ ꯃꯣꯏꯔꯥꯡ ꯄꯨꯂꯤꯁꯅ ꯀꯦꯁ ꯑꯃ ꯂꯧꯈꯠꯈꯤꯕꯒ ꯂꯣꯏꯅꯅ ꯂꯩꯈꯤꯗ꯭ꯔꯕ ꯍꯛꯆꯥꯡ ꯑꯗꯨ ꯔꯤꯝꯁꯀꯤ ꯃꯣꯔꯒꯇ ꯄꯣꯁ ꯃꯣꯔꯇꯦꯝ ꯇꯧꯅꯅꯕꯒꯤꯗꯃꯛ ꯊꯝꯈ꯭ꯔꯦ꯫ ꯁꯥꯟꯅꯕꯒꯤ ꯄꯥꯎꯗ, ꯅꯣꯔꯠ ꯏꯁ ꯑꯣꯂꯦꯝꯄꯤꯛ ꯒꯦꯝꯁ, ꯃꯅꯤꯄꯨꯔꯅ ꯒꯣꯜ 16 ꯌꯥꯎꯅ ꯄꯨꯟꯅ ꯃꯦꯗꯜ 47 ꯂꯧꯕ ꯉꯝꯈ꯭ꯔꯦ꯫ ꯁꯤꯂꯣꯡꯗ ꯆꯠꯊꯔꯤꯕ ꯑꯅꯤꯁꯨꯕ ꯅꯣꯔꯠ ꯏꯁ ꯑꯣꯂꯦꯝꯄꯤꯛ ꯒꯦꯝꯁꯀꯤ ꯉꯁꯤ ꯍꯨꯝꯅꯤ ꯆꯟꯕ ꯅꯨꯃꯤꯠꯇ ꯃꯅꯤꯄꯨꯔꯅ ꯒꯣꯜ 10, ꯁꯤꯜꯚꯔ 8 ꯑꯃꯁꯨꯡ ꯕ꯭ꯔꯣꯟꯖ 8, ꯄꯨꯟꯅ ꯃꯦꯗꯜ 26 ꯂꯧꯕ ꯉꯝꯈ꯭ꯔꯦ꯫ ꯃꯦꯗꯜꯁꯤꯡ ꯑꯁꯤꯒ ꯊꯥꯔꯒ ꯃꯅꯤꯄꯨꯔꯅ ꯍꯧꯖꯤꯛ ꯐꯥꯎꯕꯗ ꯒꯣꯜ 16, ꯁꯤꯜꯚꯔ 16 ꯑꯃꯁꯨꯡ ꯕ꯭ꯔꯣꯟꯖ 15, ꯄꯨꯟꯅ ꯃꯦꯗꯜ 47 ꯂꯧꯕ ꯉꯝꯂꯦ꯫ ꯉꯁꯤꯒꯤ ꯃꯦꯗꯜꯁꯤꯡ ꯑꯗꯨ ꯑꯥꯔꯆꯔꯤꯗ ꯒꯣꯜ 1, ꯁꯤꯜꯚꯔ 2 ꯑꯃꯁꯨꯡ ꯕ꯭ꯔꯣꯟꯖ 1, ꯁꯥꯏꯀ꯭ꯂꯤꯡꯗ ꯒꯣꯜ 1, ꯁꯤꯜꯚꯔ 1 ꯑꯃꯁꯨꯡ ꯕ꯭ꯔꯣꯟꯖ 2, ꯁ꯭ꯋꯤꯃꯤꯡꯗ ꯒꯣꯜ 1, ꯁꯤꯜꯚꯔ 2 ꯑꯃꯁꯨꯡ ꯕ꯭ꯔꯣꯟꯖ 3, ꯋꯨꯁꯨꯗ ꯒꯣꯜ 2, ꯑꯗꯨꯒ ꯇꯥꯏꯀꯨꯟꯗꯣꯗ ꯒꯣꯜ 5, ꯁꯤꯜꯚꯔ 1 ꯑꯃꯁꯨꯡ ꯕ꯭ꯔꯣꯟꯖ 2 ꯐꯪꯕ ꯉꯝꯈꯤ꯫ ꯅ꯭ꯌꯨ ꯀꯦꯝꯄꯁ ꯁꯥꯏ ꯑꯥꯔꯆꯔꯤ ꯒ꯭ꯔꯥꯎꯟꯗ ꯁꯥꯟꯅꯈꯤꯕ ꯃꯁꯥꯟꯅ ꯑꯁꯤꯒꯤ ꯅꯨꯄꯥꯒꯤ ꯀꯝꯄꯥꯎꯟꯗ ꯁꯪꯂꯥꯛꯄꯝ ꯔꯃꯥꯀꯥꯟꯇ ꯁꯔꯃꯅ ꯁ꯭ꯀꯣꯔ 685ꯗ ꯒꯣꯜ ꯑꯃꯁꯨꯡ M ꯕꯤꯀ꯭ꯔꯝꯅ 691ꯗ ꯈ꯭ꯋꯥꯏꯗꯒꯤ ꯅꯛꯅꯕ ꯂꯝꯕꯥ ꯑꯣꯏꯗꯨꯅ ꯑꯥꯔꯆꯔꯤꯒꯤ ꯁꯤꯜꯚꯔ ꯐꯪꯈꯤ꯫ ꯅꯨꯄꯤꯒꯤ ꯀꯝꯄꯥꯎꯟꯗꯅ M ꯔꯨꯄꯥꯟ ꯗꯦꯕꯤꯅ 672ꯗ ꯁꯤꯜꯚꯔ ꯑꯃꯁꯨꯡ KSH ꯃꯥꯡꯂꯦꯝ ꯁꯅꯥꯅ 669ꯗ ꯕ꯭ꯔꯣꯟꯖ ꯐꯪꯈꯤ꯫ ꯃꯁꯥꯟꯅ ꯑꯁꯤꯗ ꯃꯅꯤꯄꯨꯔꯅ ꯍꯧꯖꯤꯛ ꯐꯥꯎꯕꯗ ꯒꯣꯜ 4, ꯁꯤꯜꯚꯔ 4 ꯑꯃꯁꯨꯡ ꯕ꯭ꯔꯣꯟꯖ 2 ꯂꯧꯕ ꯉꯝꯈ꯭ꯔꯦ꯫ ꯁꯥꯏꯀ꯭ꯂꯤꯡꯗ ꯁꯤꯂꯣꯡꯒꯤ ꯃꯥꯜꯀꯤ ꯐꯣꯔꯦꯁꯇ ꯁꯥꯟꯅꯈꯤꯕ ꯃꯁꯥꯟꯅ ꯑꯁꯤꯒꯤ ꯋꯨꯃꯦꯟ XCOꯗ P ꯄ꯭ꯔꯤꯌꯥꯅ ꯁꯤꯜꯚꯔ ꯑꯃꯁꯨꯡ S ꯄꯨꯔꯕꯥꯁꯤꯅ ꯕ꯭ꯔꯣꯟꯖ ꯐꯪꯈꯤ, ꯑꯗꯨꯒ ꯏꯂꯥꯏꯠ ꯃꯦꯟ ꯗꯥꯎꯟ ꯍꯦꯚꯟꯅ TH ꯇꯦꯅꯤꯁꯟꯅ ꯒꯣꯜ ꯑꯃꯁꯨꯡ KSS ꯖꯦꯟꯅ ꯕ꯭ꯔꯣꯟꯖ ꯐꯪꯈꯤ꯫ ꯃꯥꯎꯟꯇꯦꯟ ꯕꯥꯏꯛꯀꯤ ꯏꯚꯦꯟꯠꯁꯤꯡ ꯃꯄꯨꯡ ꯐꯥꯈꯤꯕꯒ ꯂꯣꯏꯅꯅ ꯃꯅꯤꯄꯨꯔꯅ ꯀꯝꯄꯤꯇꯤꯁꯟ ꯑꯁꯤꯗ ꯒꯣꯜ ꯑꯍꯨꯝ, ꯁꯤꯜꯚꯔ ꯑꯃ ꯑꯃꯁꯨꯡ ꯕ꯭ꯔꯣꯟꯖ ꯑꯅꯤ ꯂꯧꯈ꯭ꯔꯦ꯫ ꯍꯌꯦꯡꯗꯒꯤ ꯔꯣꯗ ꯁꯥꯏꯀ꯭ꯂꯤꯡ ꯏꯚꯦꯟꯠꯁꯤꯡ ꯍꯧꯔꯒꯅꯤ꯫ ꯄꯨꯋꯥꯔꯤ ꯁꯦꯝꯅꯅꯕ ꯄꯥꯟꯗꯝ ꯊꯝꯂꯤꯕ ꯄꯥꯀꯤꯁꯇꯥꯟꯅ ꯉꯁꯤ ꯐꯥꯏꯅꯦꯜꯗ ꯐꯖꯕ ꯐꯣꯔꯝꯗ ꯂꯩꯔꯤꯕ ꯏꯪꯂꯦꯟꯒ ꯂꯝꯕꯥ ꯇꯧꯅꯔꯒꯅꯤ꯫ ꯑꯣꯁꯇ꯭ꯔꯦꯂꯤꯌꯥꯅ ꯌꯨꯝꯕꯨ ꯑꯣꯏꯗꯨꯅ ꯆꯠꯊꯔꯛꯄ ICC T20 world ꯀꯞꯀꯤ ꯍꯌꯦꯡ ꯁꯥꯟꯅꯒꯗꯕ ꯐꯥꯏꯅꯦꯜꯗ ꯄꯨꯋꯥꯔꯤ ꯁꯦꯝꯅꯅꯕ ꯃꯤꯠꯌꯦꯡ ꯊꯝꯂꯤꯕ ꯄꯥꯀꯤꯁꯇꯥꯟꯅ ꯐꯖꯕ ꯐꯣꯔꯝꯗ ꯂꯩꯔꯤꯕ ꯏꯪꯂꯦꯟꯒ ꯂꯝꯕꯥ ꯇꯧꯅꯔꯒꯅꯤ꯫ ꯄꯥꯀꯤꯁꯇꯥꯟꯒꯤ ꯀꯦꯞꯇꯦꯟ ꯕꯥꯕꯔ ꯑꯖꯝꯅ ꯍꯌꯦꯡ ꯁꯥꯟꯅꯒꯗꯧꯔꯤꯕ ꯐꯥꯏꯅꯦꯜ ꯃꯦꯆ ꯑꯁꯤ ꯃꯥꯏ ꯄꯥꯛꯇꯨꯅ ꯒ꯭ꯔꯦꯠ ꯏꯝꯔꯥꯟ ꯈꯥꯟꯒ ꯂꯣꯏꯅꯅ ꯄꯥꯀꯤꯁꯇꯥꯟ ꯀ꯭ꯔꯤꯀꯦꯠꯀꯤ ꯍꯣꯜ ꯑꯣꯐ ꯐꯦꯝꯗ ꯂꯩꯕ ꯄꯥꯝꯂꯤ꯫ 2009ꯒꯤ ꯆꯦꯝꯄꯤꯌꯟ ꯄꯥꯀꯤꯁꯇꯥꯟꯅ ꯇꯨꯔꯅꯥꯃꯦꯟꯠ ꯑꯁꯤꯒꯤ ꯐꯥꯏꯅꯦꯜ ꯌꯧꯔꯛꯄꯒꯤ ꯂꯝꯕꯤꯗ ꯃꯈꯣꯏꯒꯤ ꯈ꯭ꯋꯥꯏꯗꯒꯤ ꯅꯛꯅꯕ ꯂꯝꯕꯥ ꯏꯟꯗꯤꯌꯥ ꯑꯃꯁꯨꯡ ꯖꯤꯝꯕꯥꯕ꯭ꯋꯦꯕꯨ ꯃꯥꯏꯊꯤꯕ ꯄꯤꯔꯝꯈꯤ꯫ ꯄꯥꯀꯤꯁꯇꯥꯟꯅ ꯇꯨꯔꯅꯥꯃꯦꯟꯠ ꯑꯁꯤꯒꯤ ꯑꯅꯤꯁꯨꯕ ꯆꯌꯣꯜꯗ ꯁꯥꯎꯊ ꯑꯐ꯭ꯔꯤꯀꯥꯒꯤ ꯃꯊꯛꯇ ꯃꯥꯏ ꯄꯥꯛꯇꯨꯅ ꯊꯥꯖꯕ ꯆꯥꯎꯅ ꯂꯩꯈꯤꯕꯒ ꯂꯣꯏꯅꯅ ꯃꯑꯣꯡꯒ ꯆꯞ ꯃꯥꯟꯅꯅ ꯒ꯭ꯔꯨꯞ ꯃꯦꯆꯇ ꯅꯦꯗꯔꯂꯦꯟꯁꯅ ꯁꯥꯎꯊ ꯑꯐ꯭ꯔꯤꯀꯥꯕꯨ ꯌꯥꯝꯅ ꯊꯥꯖꯕ ꯃꯑꯣꯡꯗ ꯃꯥꯏꯊꯤꯕ ꯄꯤꯔꯝꯕꯗꯒꯤ ꯄꯥꯀꯤꯁꯇꯥꯟ ꯆꯠꯊꯔꯤꯕ ꯇꯨꯔꯅꯥꯃꯦꯟꯠ ꯑꯁꯤꯒꯤ ꯁꯦꯃꯤꯐꯥꯏꯅꯦꯜ ꯆꯪꯕꯒꯤ ꯂꯝꯖꯦꯟꯗ ꯑꯃꯨꯛ ꯍꯟꯅ ꯌꯥꯎꯕ ꯉꯝꯈꯤ꯫ ꯀ꯭ꯔꯤꯀꯦꯠꯀꯤ ꯀ꯭ꯔꯤꯇꯤꯛꯁꯤꯡꯅ ꯄꯤꯈꯤꯕ ꯃꯠꯁꯤꯡꯒꯤ ꯑꯣꯟꯅ ꯇꯩꯅꯕꯗ ꯄꯥꯀꯤꯁꯇꯥꯟꯅ ꯁꯦꯃꯤꯐꯥꯏꯅꯦꯜꯗ ꯌꯥꯝꯅ ꯐꯖꯕ ꯄꯔꯐꯣꯔꯃꯦꯟꯁ ꯎꯠꯇꯨꯅ ꯅ꯭ꯌꯨ ꯖꯤꯂꯦꯟꯕꯨ ꯃꯥꯏꯊꯤꯕ ꯄꯤꯔꯝꯂꯒ ꯐꯥꯏꯅꯦꯜ ꯆꯪꯈꯤ꯫ ꯄꯥꯀꯤꯁꯇꯥꯟꯒ ꯐꯥꯏꯅꯦꯜ ꯁꯥꯟꯅꯒꯗꯕ ꯏꯪꯂꯦꯟꯅ ꯇꯨꯔꯅꯥꯃꯦꯟꯠ ꯑꯁꯤꯒꯤ ꯑꯇꯣꯞꯄ ꯁꯦꯃꯤꯐꯥꯏꯅꯦꯜꯗ ꯑꯣꯄꯅꯔ ꯑꯣꯏꯅ ꯆꯪꯂꯛꯈꯤꯕ ꯁ꯭ꯀꯤꯄꯔ ꯖꯣꯁ ꯕꯠꯂꯔ ꯑꯃꯁꯨꯡ ꯑꯦꯂꯦꯛꯁ ꯍꯦꯜꯁꯅ ꯌꯥꯝꯅ ꯐꯖꯕ ꯕꯦꯇꯤꯡꯒꯤ ꯄꯔꯐꯣꯔꯃꯦꯟꯁ ꯎꯠꯇꯨꯅ ꯑꯥꯎꯠ ꯑꯣꯏꯗꯅ ꯂꯩꯈꯤꯕꯗꯒꯤ ꯏꯟꯗꯤꯌꯥꯕꯨ ꯌꯥꯝꯅ ꯂꯥꯏꯅ ꯋꯤꯀꯦꯠ 10ꯗ ꯃꯥꯏꯊꯤꯕ ꯄꯤꯔꯝꯕꯅꯤ꯫ ꯇꯨꯔꯅꯥꯃꯦꯟꯠ ꯑꯁꯤꯒꯤ ꯀꯨꯝꯖꯥ 2015ꯒꯤ ꯑꯦꯗꯤꯁꯟꯗ ꯕꯪꯒ꯭ꯂꯥꯗꯦꯁꯅ ꯒ꯭ꯔꯨꯞ ꯁ꯭ꯇꯦꯖꯇ ꯏꯪꯂꯦꯟꯕꯨ ꯃꯥꯏꯊꯤꯕ ꯄꯤꯗꯨꯅ ꯀꯝꯄꯤꯇꯤꯁꯟꯗꯒꯤ ꯃꯄꯥꯟ ꯊꯣꯛꯍꯟꯈꯤ꯫ ꯃꯦꯜꯕꯔꯟꯗ ꯅꯣꯡ ꯆꯤꯡꯒꯤ ꯐꯤꯕꯝ ꯐꯠꯇꯕꯅ ꯅꯣꯡꯃꯥꯏꯖꯤꯡ ꯑꯃꯁꯨꯡ ꯔꯤꯖꯥꯔꯚ ꯅꯨꯃꯤꯠꯇ ꯅꯣꯡ ꯇꯥꯕꯒꯤ ꯑꯣꯏꯊꯣꯛꯄ ꯂꯩꯕꯅ ꯐꯥꯏꯅꯦꯜ ꯃꯦꯆ ꯑꯁꯤ ꯅꯤꯡꯊꯧꯀꯥꯕ ꯅꯨꯃꯤꯠꯇ ꯁꯥꯟꯅꯔꯕ ꯌꯥꯔꯦ꯫ ꯏꯚꯦꯟꯠꯀꯤ ꯇꯦꯛꯅꯤꯀꯦꯜ ꯀꯃꯤꯇꯤꯅ ꯅꯣꯡꯅ ꯑꯀꯥꯏꯕ ꯊꯣꯛꯍꯜꯂꯕꯗꯤ ꯃꯃꯥꯡꯗ ꯑꯃꯨꯛꯇ ꯑꯣꯏꯈꯤꯗ꯭ꯔꯤꯕ ꯃꯑꯣꯡꯗ ꯐꯥꯏꯅꯦꯜ ꯃꯦꯆ ꯑꯁꯤ ꯑꯣꯚꯔ 10 10ꯒꯤ ꯀꯟꯇꯦꯁ ꯑꯣꯏꯅꯅꯕ ꯊꯧꯔꯥꯡ ꯇꯧꯔꯤ꯫ ꯀꯔꯤꯒꯨꯝꯕ ꯃꯊꯧ ꯇꯥꯔꯒꯗꯤ ꯑꯣꯚꯔ 5 5ꯒꯤ ꯀꯟꯇꯦꯁ ꯑꯣꯏꯔꯕ ꯌꯥꯔꯦ꯫ ICC T20 world ꯀꯞ 2022ꯒꯤ ꯐꯥꯏꯅꯦꯜꯗ ꯁꯥꯟꯅꯒꯗꯕ ꯏꯪꯂꯦꯟꯒꯤ ꯁ꯭ꯀꯣꯗ ꯑꯗꯨꯗꯤ Jos Buttler captain, Alex Hales, Phil Salt, Harry Brook, ꯂꯤꯌꯥꯝ ꯂꯤꯚꯤꯡꯁ꯭ꯇꯣꯟ, ꯑꯗꯤꯜ ꯔꯁꯤꯗ, ꯃꯦꯟ ꯑꯂꯤ, ꯕꯦꯟ ꯁ꯭ꯇꯣꯛ, ꯗꯦꯕꯤꯗ ꯋꯤꯂꯤ, ꯀ꯭ꯔꯤꯁ ꯋꯣꯛꯁ, ꯀ꯭ꯔꯤꯁ ꯖꯣꯔꯗꯥꯟ, ꯗꯥꯋꯤꯗ ꯃꯂꯥꯟ, ꯁꯥꯝ ꯀꯨꯔꯥꯟ, ꯃꯥꯔꯛ ꯋꯨꯗ ꯑꯃꯁꯨꯡ ꯇꯤꯃꯥꯜ ꯃꯤꯜꯁꯅꯤ꯫ ꯄꯥꯀꯤꯁꯇꯥꯟꯒꯤ ꯁ꯭ꯀꯣꯗ ꯑꯗꯨꯅ ꯕꯕꯔ ꯑꯖꯝ ꯀꯦꯞꯇꯦꯟ, ꯃꯣꯍꯝꯃꯗ ꯔꯤꯖꯋꯥꯟ, ꯁꯥꯟ ꯃꯁꯨꯗ, ꯏꯐꯇꯤꯈꯥꯔ ꯑꯍꯃꯗ, ꯃꯣꯍꯝꯃꯗ ꯍꯥꯔꯤꯁ, ꯈꯨꯁꯗꯤꯜ ꯁꯥꯍ, ꯑꯁꯤꯐ ꯑꯂꯤ, ꯍꯥꯏꯗꯔ ꯑꯂꯤ, ꯃꯣꯍꯝꯃꯗ ꯋꯥꯁꯤꯝ, ꯅꯁꯤꯝ ꯁꯥꯍ, ꯍꯥꯔꯤꯁ ꯔꯥꯎꯐ, ꯁꯥꯕꯥꯠ ꯑꯍꯃꯗ, ꯃꯣꯍꯝꯃꯗ ꯅꯋꯥꯖ, ꯁꯥꯍꯤꯗ ꯁꯥꯍ ꯑꯐ꯭ꯔꯤꯗꯤ ꯑꯃꯁꯨꯡ ꯃꯣꯍꯝꯃꯗ ꯍꯁꯟꯅꯤ꯫ ꯃꯈꯥ ꯇꯥꯔꯛꯄ ꯑꯇꯣꯞꯄ ꯄꯥꯎꯗ, ꯇꯦꯂꯪꯒꯅꯥꯗ ꯄ꯭ꯔꯥꯏꯝ ꯃꯤꯅꯤꯁꯇꯔ, ꯑꯩ ꯅꯨꯃꯤꯠ ꯈꯨꯗꯤꯡꯒꯤ ꯃꯤꯆꯩ ꯀꯦꯖꯤ 2-3 ꯐꯪꯏ, ꯑꯗꯨꯕꯨ ꯃꯗꯨ ꯑꯩꯅ ꯅ꯭ꯌꯨꯇ꯭ꯔꯤꯁꯟꯗ ꯑꯣꯟꯊꯣꯛꯏ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇꯦꯂꯪꯒꯅꯥꯗ ꯉꯁꯤ ꯁ꯭ꯇꯦꯠ ꯆꯤꯐ ꯃꯤꯅꯤꯁꯇꯔ ꯀꯦ ꯆꯟꯗ꯭ꯔꯁꯦꯈꯔ ꯔꯥꯎꯒꯤ ꯃꯃꯤꯡꯗꯤ ꯄꯟꯗꯅ ꯃꯍꯥꯛꯄꯨ ꯀꯔꯞꯁꯟ ꯑꯃꯁꯨꯡ ꯗꯥꯏꯅꯦꯁꯇꯤꯛ ꯄꯣꯂꯤꯇꯤꯛꯁꯀꯤ ꯃꯔꯥꯜ ꯁꯤꯈ꯭ꯔꯦ꯫ ꯁ꯭ꯇꯦꯠ ꯑꯁꯤꯅ ꯄꯤꯄꯜ ꯐꯥꯔꯁ, ꯐꯦꯃꯤꯂꯤ ꯐꯥꯔꯁ ꯅꯠꯇꯕ ꯒꯚꯔꯟꯃꯦꯟꯠ ꯑꯃ ꯃꯊꯧ ꯇꯥꯏ ꯍꯥꯏꯅ ꯃꯍꯥꯛꯅ ꯍꯥꯏꯈꯤ꯫ ꯊꯕꯛ ꯀꯟꯅ ꯐꯅ ꯀꯟꯅ ꯁꯨꯗꯨꯅꯁꯨ ꯃꯍꯥꯛꯅ ꯀꯔꯝꯅ ꯆꯣꯛꯊꯕ ꯂꯩꯇ꯭ꯔꯤꯕꯅꯣ ꯍꯥꯏꯅ ꯃꯤꯌꯥꯝꯅ ꯃꯉꯣꯟꯗ ꯍꯪꯂꯛꯏ ꯍꯥꯏꯅ ꯄ꯭ꯔꯥꯏꯝ ꯃꯤꯅꯤꯁꯇꯔꯅ ꯍꯥꯏꯈꯤ꯫ ꯑꯩꯍꯥꯛ ꯆꯣꯛꯊꯕ ꯂꯩꯇꯦ, ꯃꯔꯝꯗꯤ ꯅꯨꯃꯤꯠ ꯈꯨꯗꯤꯡꯒꯤ ꯑꯩꯍꯥꯛꯅ ꯀꯦꯖꯤ 2-3ꯒꯤ ꯃꯤꯆꯩ ꯆꯥꯏ, ꯃꯗꯨ ꯑꯩꯒꯤ ꯃꯅꯨꯡꯗ ꯅ꯭ꯌꯨꯇ꯭ꯔꯤꯁꯟ ꯑꯣꯟꯊꯣꯛꯅꯅꯕ ꯃꯗꯨ ꯑꯐꯕ ꯃꯑꯣꯡꯗ ꯂꯧꯅꯔꯛꯄ ꯃꯑꯣꯡ ꯑꯃꯗ ꯑꯩꯍꯥꯛ ꯁꯦꯝꯕꯤꯕ ꯃꯄꯨꯅ ꯆꯥꯟꯕꯤꯈꯤ ꯍꯥꯏꯅ ꯃꯍꯥꯛꯅ ꯍꯥꯏꯈꯤ꯫ ꯃꯣꯗꯤꯕꯨ ꯆꯩꯌꯨ, BJPꯕꯨ ꯆꯩꯌꯨ, ꯑꯗꯨꯕꯨ ꯀꯔꯤꯒꯨꯝꯕ ꯅꯈꯣꯏꯅ ꯇꯦꯂꯪꯒꯅꯥꯒꯤ ꯃꯤꯌꯥꯝꯕꯨ ꯆꯩꯕ ꯇꯥꯔꯕꯗꯤ ꯅꯈꯣꯏ ꯄꯨꯝꯅꯃꯛ ꯃꯗꯨꯒꯤꯗꯃꯛ ꯑꯆꯧꯕ ꯃꯃꯜ ꯑꯃ ꯄꯤꯒꯅꯤ ꯍꯥꯏꯅ ꯃꯍꯥꯛꯅ ꯃꯈꯥ ꯇꯥꯈꯤ꯫ ꯃꯍꯥꯛꯀꯤ ꯄꯥꯔꯇꯤꯒꯤ ꯋꯥꯔꯀꯔꯁꯤꯡꯗ ꯑꯄꯤꯜ ꯇꯧꯔꯗꯨꯅ ꯄ꯭ꯔꯥꯏꯝ ꯃꯤꯅꯤꯁꯇꯔꯅ ꯇꯦꯂꯪꯒꯅꯥꯗ ꯂꯩꯔꯤꯕ ꯄꯥꯔꯇꯤ ꯋꯥꯔꯀꯔꯁꯤꯡꯒꯤꯗꯃꯛ ꯑꯩꯍꯥꯛꯅ ꯂꯅꯥꯏ ꯑꯣꯏꯕ ꯋꯥꯐꯝ ꯑꯃ ꯍꯥꯏꯖꯔꯤ꯫ ꯎꯄꯥꯏ ꯂꯩꯇꯅ ꯅꯤꯡꯕ ꯀꯥꯏꯕ, ꯀꯤꯕ ꯑꯃꯁꯨꯡ ꯁꯨꯄꯔꯁꯇꯤꯁꯟꯅ ꯃꯔꯝ ꯑꯣꯏꯗꯨꯅ ꯃꯤꯑꯣꯏ ꯈꯔꯅ ꯃꯣꯗꯤꯗ ꯈ꯭ꯋꯥꯏꯗꯒꯤ ꯊꯤꯅ ꯆꯩꯅꯅꯕ ꯋꯥꯍꯩꯁꯤꯡ ꯁꯤꯖꯤꯟꯅꯩ꯫ ꯃꯁꯤꯒꯤ ꯇꯦꯛꯇꯤꯛꯁꯤꯡ ꯑꯁꯤꯗ ꯆꯃꯝꯅꯔꯨꯗꯅꯕ ꯑꯩꯍꯥꯛꯅ ꯅꯈꯣꯏꯗ ꯍꯥꯏꯖꯔꯤ꯫ ꯃꯍꯥꯛ ꯃꯁꯥꯃꯛꯀꯤ ꯃꯥꯌꯣꯛꯇ ꯃꯈꯜ ꯄꯨꯝꯅꯃꯛꯀꯤ ꯃꯤꯆꯩ ꯃꯍꯥꯛꯅ ꯍꯧꯈꯤꯕ ꯆꯍꯤ 20-22 ꯔꯣꯝ ꯍꯦꯟꯅ ꯇꯥꯈ꯭ꯔꯦ꯫ ꯃꯈꯣꯏꯒꯤ ꯆꯩꯅꯅꯕꯒꯤ ꯗꯤꯛꯁꯅꯥꯔꯤ ꯑꯗꯨ ꯂꯩꯁꯤꯜꯂꯛꯇ꯭ꯔꯦ꯫ ꯃꯗꯨ ꯃꯈꯣꯏꯅ ꯀꯔꯤꯒꯨꯝꯕ ꯄꯤꯅꯤꯡꯉꯥꯏ ꯑꯃꯠꯇ ꯂꯩꯇꯕꯗꯒꯤ ꯃꯈꯣꯏꯅ ꯇꯧꯔꯤꯕꯅꯤ꯫ ꯃꯗꯨꯗ ꯅꯣꯛꯅꯕ, ꯑꯋꯥꯕ ꯄꯣꯛꯇꯅꯕ ꯑꯃꯁꯨꯡ ꯆꯥ ꯑꯍꯥꯎꯕ ꯊꯛꯇꯨꯅ ꯑꯁꯥꯒ ꯂꯣꯏꯅꯅ ꯂꯩꯅꯕ ꯑꯩꯍꯥꯛꯅ ꯅꯈꯣꯏꯗ ꯑꯄꯤꯜ ꯇꯧꯔꯤ꯫ ꯃꯔꯝꯗꯤ ꯃꯊꯪꯒꯤ ꯑꯌꯨꯛꯇ ꯊꯝꯕꯥꯜ ꯑꯗꯨ ꯁꯥꯠꯀꯥꯏꯔꯒꯅꯤ ꯍꯥꯏꯅ ꯄ꯭ꯔꯥꯏꯝ ꯃꯤꯅꯤꯁꯇꯔꯅ ꯍꯥꯏꯈꯤ꯫ ꯀꯔꯝꯅ ꯑꯃꯁꯨꯡ ꯀꯔꯝꯕ ꯃꯇꯝꯗ ꯊꯥꯗ ꯊꯣꯛꯂꯤꯕ ꯅꯨꯃꯤꯠ ꯑꯁꯤ ꯁꯤꯒꯅꯤ? ꯔꯤꯁꯔꯆꯁꯤꯡꯒꯤ ꯄꯥꯎꯈꯨꯝ ꯑꯃ ꯂꯩꯔꯦ꯫ ꯅꯣꯡ ꯆꯤꯡ, ꯏꯁꯤꯡ ꯅꯨꯡꯁꯤꯠꯀꯤ ꯐꯤꯕꯝ, ꯁꯃꯨꯗ꯭ꯔꯒꯤ ꯏꯆꯦꯜꯁꯤꯡ, ꯁꯤꯖꯟꯁꯤꯡ ꯑꯃꯁꯨꯡ ꯐꯣꯇꯣꯁꯤꯟꯊꯦꯁꯤꯁꯀꯤ ꯈꯨꯠꯊꯥꯡꯗ ꯄ꯭ꯂꯥꯟꯠ ꯂꯥꯏꯐ ꯄꯤꯕꯒꯤ ꯊꯧꯑꯣꯡ ꯄꯨꯝꯅꯃꯛ ꯊꯣꯛꯍꯜꯂꯤꯕ ꯅꯨꯃꯤꯠꯅ ꯄ꯭ꯂꯥꯅꯦꯠ ꯑꯥꯔꯊꯇ ꯃꯄꯥ ꯂꯩꯇ꯭ꯔꯕ ꯁꯥꯐꯨ ꯑꯃ ꯄꯤꯔꯤ꯫ ꯅꯨꯃꯤꯠ ꯑꯁꯤꯒꯤ ꯍꯧꯔꯛꯐꯝꯁꯤꯡ ꯑꯃꯁꯨꯡ ꯃꯁꯤꯒꯤ ꯂꯣꯏꯈꯤꯒꯗꯕ ꯑꯃꯁꯨꯡ ꯁꯤꯈꯤꯒꯗꯕ ꯑꯗꯨꯒꯤ ꯍꯤꯔꯝ ꯑꯁꯤꯅ ꯃꯇꯝ ꯁꯥꯡꯅꯗꯒꯤ ꯁꯥꯏꯟꯇꯤꯁꯁꯤꯡꯒꯤ ꯄꯨꯛꯅꯤꯡ ꯆꯤꯡꯁꯤꯜꯂꯛꯈ꯭ꯔꯦ꯫ ꯅꯦꯁꯅꯦꯜ ꯖꯤꯑꯣꯒ꯭ꯔꯥꯐꯤꯛꯀꯤ ꯃꯇꯨꯡ ꯏꯟꯅ ꯆꯍꯤ ꯕꯤꯂꯤꯌꯟ 4.5 ꯂꯣꯝꯒꯤ ꯃꯃꯥꯡꯗ ꯍꯥꯏꯗ꯭ꯔꯣꯖꯦꯟ ꯑꯃꯁꯨꯡ ꯍꯦꯂꯤꯌꯝꯅ ꯑꯌꯥꯝꯕ ꯁꯥꯕ ꯃꯣꯂꯤꯀ꯭ꯌꯨꯂꯔ ꯀ꯭ꯂꯥꯎꯗ ꯑꯃꯗꯒꯤ ꯅꯨꯃꯤꯠꯅ ꯃꯥꯒꯤ ꯃꯑꯣꯡ ꯑꯗꯨ ꯂꯧꯕ ꯍꯧꯔꯛꯈꯤ꯫ ꯑꯅꯛꯄꯗ ꯂꯩꯕ ꯁꯨꯄꯔꯅꯣꯚꯥ ꯑꯃꯅ ꯁꯣꯛ ꯋꯦꯚ ꯑꯃ ꯊꯥꯗꯣꯛꯂꯛꯈꯤ꯫ ꯁꯣꯛ ꯋꯦꯚ ꯑꯗꯨꯅ ꯃꯣꯂꯤꯀ꯭ꯌꯨꯂꯔ ꯀ꯭ꯂꯥꯎꯗ ꯑꯗꯨꯒ ꯁꯝꯅꯈꯤ ꯑꯃꯁꯨꯡ ꯃꯗꯨ ꯏꯅꯔꯖꯥꯏꯖ ꯇꯧꯈꯤ꯫ ꯑꯥꯔꯊꯇꯒꯤ ꯀꯤꯂꯣꯃꯤꯇꯔ ꯃꯤꯂꯤꯌꯟ 150, ꯃꯥꯏꯜ ꯃꯤꯂꯤꯌꯟ 93 ꯔꯣꯝ ꯂꯥꯞꯄꯗ ꯅꯨꯃꯤꯠ ꯂꯩ꯫ ꯁꯥꯏꯟꯁ ꯑꯦꯂꯔꯠꯀꯤ ꯃꯇꯨꯡ ꯏꯟꯅ ꯆꯍꯤ ꯕꯤꯂꯤꯌꯟ 5 ꯔꯣꯝꯒꯤ ꯃꯅꯨꯡꯗ ꯅꯨꯃꯤꯠ ꯔꯦꯗ ꯖꯥꯏꯟꯠ ꯑꯃꯗ ꯑꯣꯟꯈꯤꯒꯅꯤ꯫ ꯊꯋꯥꯟꯃꯤꯆꯥꯛ ꯑꯁꯤꯒꯤ ꯃꯌꯥꯏ ꯊꯪꯕ ꯃꯌꯣꯜ ꯑꯗꯨ ꯈꯣꯏꯖꯤꯟꯈꯤꯒꯅꯤ꯫ ꯑꯗꯨꯕꯨ ꯃꯁꯤꯒꯤ ꯃꯄꯥꯟ ꯊꯪꯕ ꯈꯨꯌꯣꯝꯁꯤꯡ ꯃꯥꯔꯁꯀꯤ ꯑꯣꯔꯕꯤꯠꯇ ꯄꯥꯛꯊꯣꯛ ꯆꯥꯎꯊꯣꯛꯍꯜꯂꯛꯀꯅꯤ ꯑꯃꯁꯨꯡ ꯃꯗꯨꯒꯤ ꯊꯧꯑꯣꯡ ꯑꯗꯨꯗ ꯑꯩꯈꯣꯏꯒꯤ ꯄ꯭ꯂꯥꯅꯦꯠ ꯀꯣꯏꯁꯤꯟꯈꯤꯒꯅꯤ, ꯅꯨꯃꯤꯠꯅ ꯃꯐꯝ ꯑꯗꯨꯗ ꯑꯗꯨꯃꯛ ꯂꯩꯔꯕ ꯐꯥꯎꯕꯗ꯫ ꯌꯨꯅꯤꯚꯔꯁꯤꯇꯤ ꯑꯣꯐ ꯃꯥꯟꯆꯦꯁꯇꯔꯅ 2018ꯗ ꯆꯠꯊꯈꯤꯕ ꯁ꯭ꯇꯗꯤ ꯑꯃꯗ ꯑꯇꯩ ꯊꯋꯥꯟꯃꯤꯆꯥꯛꯁꯤꯡꯒꯤ ꯆꯥꯗ 90ꯒꯨꯝꯅ ꯑꯩꯈꯣꯏꯒꯤ ꯅꯨꯃꯤꯠ ꯑꯁꯤꯁꯨ ꯋꯥꯏꯠ ꯗ꯭ꯋꯥꯔꯐ ꯊꯤꯛ ꯅꯦꯝꯕ ꯑꯃ ꯑꯣꯏꯔꯛꯅꯅꯕ ꯔꯦꯗ ꯖꯥꯏꯟꯠ ꯑꯃꯗꯒꯤ ꯁꯣꯏꯗꯅꯃꯛ ꯑꯁꯨꯝ ꯑꯁꯨꯝ ꯈꯣꯏꯖꯤꯜꯂꯛꯈꯤꯕ ꯌꯥꯏ ꯑꯃꯁꯨꯡ ꯃꯗꯨꯒꯤ ꯃꯅꯨꯡꯗ ꯄ꯭ꯂꯥꯅꯦꯇꯔꯤ ꯅꯦꯕꯨꯂꯥ ꯑꯃ ꯑꯣꯏꯅ ꯂꯣꯏꯁꯤꯟꯈꯤꯒꯅꯤ ꯍꯥꯏꯕ ꯑꯗꯨ ꯂꯦꯞꯅꯅꯕ ꯀꯝꯄ꯭ꯌꯨꯇꯔ ꯃꯣꯗꯦꯜꯁꯤꯡ ꯁꯤꯖꯤꯟꯅꯈꯤ꯫ ꯊꯋꯥꯟꯃꯤꯆꯥꯛ ꯑꯃꯅ ꯁꯤꯕ ꯃꯇꯝꯗ ꯃꯗꯨꯅ ꯃꯥꯒꯤ ꯑꯦꯟꯚꯦꯂꯞ ꯍꯥꯏꯅ ꯈꯪꯅꯕ ꯒ꯭ꯌꯥꯁ ꯑꯃꯁꯨꯡ ꯗꯁꯀꯤ ꯃꯥꯁ ꯑꯃ ꯁ꯭ꯄꯦꯁꯇ ꯀꯥꯞꯊꯣꯛꯂꯒꯦ꯫ ꯍꯥꯏꯔꯤꯕ ꯑꯦꯟꯚꯦꯂꯞ ꯑꯗꯨ ꯊꯋꯥꯟꯃꯤꯆꯥꯛ ꯑꯗꯨꯒꯤ ꯃꯥꯁꯀꯤ ꯇꯪꯈꯥꯏꯃꯨꯛ ꯑꯣꯏꯔꯕ ꯌꯥꯏ꯫ ꯃꯁꯤꯅ ꯊꯋꯥꯟꯃꯤꯆꯥꯛ ꯑꯗꯨꯒꯤ ꯃꯌꯥꯏꯗ ꯂꯩꯔꯤꯕ ꯃꯌꯣꯜ ꯑꯗꯨ ꯍꯥꯏꯔꯤꯕ ꯇꯥꯡꯀꯛ ꯑꯗꯨꯗ ꯊꯋꯥꯟꯃꯤꯆꯥꯛ ꯑꯗꯨꯒꯤ ꯃꯄꯨꯟꯁꯤ ꯑꯗꯨ ꯐ꯭ꯌꯨꯑꯦꯜ ꯂꯣꯏꯁꯤꯜꯂꯛꯄ ꯑꯃꯁꯨꯡ ꯃꯃꯩꯊꯪꯗ ꯑꯔꯣꯏꯕ ꯑꯣꯏꯅ ꯁꯤꯗ꯭ꯔꯤꯉꯩꯒꯤ ꯃꯃꯥꯡꯗ ꯑꯔꯣꯏꯕꯗ ꯃꯨꯠꯈꯤꯒꯅꯤ ꯍꯥꯏꯕꯗꯨ ꯐꯣꯡꯗꯣꯛꯈꯤ ꯍꯥꯏꯅ ꯔꯤꯁꯔꯆ ꯄꯦꯄꯔ ꯑꯗꯨꯒꯤ ꯑꯏꯕꯁꯤꯡꯒꯤ ꯃꯅꯨꯡꯗꯒꯤ ꯑꯃ ꯑꯣꯏꯔꯤꯕ ꯌꯨꯅꯥꯏꯇꯦꯗ ꯀꯤꯡꯗꯝꯒꯤ ꯌꯨꯅꯤꯚꯔꯁꯤꯇꯤ ꯑꯣꯐ ꯃꯥꯟꯆꯦꯁꯇꯔꯗꯒꯤ ꯑꯦꯁꯇ꯭ꯔꯣꯐꯤꯖꯤꯁꯤꯁ ꯑꯜꯕꯥꯔꯠ ꯖꯤꯂꯁꯇ꯭ꯔꯥꯅ ꯁꯟꯗꯣꯛꯅ ꯍꯥꯏꯈꯤ꯫ ꯃꯇꯝ ꯑꯗꯨꯗ ꯁꯨꯞꯅꯒꯤ ꯑꯁꯥꯕ ꯃꯌꯣꯜ ꯑꯗꯨꯅ ꯀꯥꯞꯊꯣꯔꯛꯂꯤꯕ ꯑꯦꯟꯚꯦꯂꯞ ꯑꯗꯨ ꯆꯍꯤ 10,000, ꯑꯦꯁꯇ꯭ꯔꯣꯅꯣꯃꯤꯗꯤ ꯑꯇꯦꯟꯕ ꯃꯇꯝ ꯑꯃ ꯑꯣꯏꯕ ꯑꯗꯨꯃꯨꯛ ꯂꯣꯝ ꯂꯪꯅ ꯉꯥꯟꯒꯅꯤ꯫ ꯄ꯭ꯂꯥꯅꯦꯇꯔꯤ ꯅꯦꯕꯨꯂꯥꯕꯨ ꯎꯍꯜꯂꯤꯕ ꯑꯗꯨ ꯃꯁꯤꯅꯅꯤ꯫ ꯄ꯭ꯂꯥꯅꯦꯇꯔꯤ ꯅꯦꯕꯨꯂꯥ ꯈꯔꯗꯤ ꯑꯁꯨꯛꯀꯤ ꯃꯇꯤꯛ ꯂꯪꯉꯤ ꯃꯗꯨꯗꯤ ꯊꯋꯥꯟꯃꯤꯆꯥꯛ ꯃꯆꯥꯃꯛ ꯑꯗꯨꯗꯤ ꯎꯕ ꯉꯝꯗꯅ ꯌꯥꯝꯅ ꯃꯃꯤ ꯁꯥꯝꯊꯕ ꯂꯥꯏꯠ ꯌꯔ ꯃꯤꯂꯤꯌꯟ 10 10ꯅ ꯈꯨꯖꯤꯡ ꯑꯣꯏꯗꯨꯅ ꯌꯥꯝꯅ ꯂꯥꯞꯈ꯭ꯔꯕ ꯃꯐꯝꯁꯤꯡꯗꯒꯤꯁꯨ ꯎꯕ ꯉꯝꯃꯤ ꯍꯥꯏꯅ ꯑꯦꯁꯇ꯭ꯔꯣꯐꯤꯖꯤꯁ ꯑꯗꯨꯅ ꯁꯟꯗꯣꯛꯅ ꯇꯥꯛꯇꯨꯅ ꯍꯥꯏꯈꯤ꯫ ꯁ꯭ꯄꯦꯁꯇ ꯁ꯭ꯇꯦꯁꯟ ꯑꯃ ꯂꯩꯕꯗ ꯆꯥꯏꯅꯥꯅ ꯑꯃꯠꯇ ꯉꯥꯏꯔꯕ ꯂꯩꯕꯥꯛ ꯑꯣꯏꯔꯕ ꯌꯥꯔꯤ, ꯀꯥꯔꯒꯣ ꯁ꯭ꯄꯦꯁ ꯀ꯭ꯔꯥꯐ ꯊꯥꯒꯠꯈ꯭ꯔꯦ꯫ ꯆꯍꯤ ꯑꯁꯤꯗ ꯃꯄꯨꯡ ꯐꯥꯅ ꯁꯥꯕ ꯂꯣꯏꯁꯤꯜꯂꯒꯗꯕ ꯆꯥꯏꯅꯥꯒꯤ ꯁ꯭ꯄꯦꯁ ꯁ꯭ꯇꯦꯁꯟ ꯑꯗꯨꯒꯤ ꯁꯄ꯭ꯂꯥꯏꯁꯤꯡ ꯄꯤꯅꯅꯕ ꯇꯤꯌꯥꯖꯧ 5 ꯀꯧꯕ ꯃꯈꯣꯏꯒꯤ ꯀꯥꯔꯒꯣ ꯁ꯭ꯄꯦꯁ ꯀ꯭ꯔꯥꯐ ꯑꯗꯨ ꯊꯥꯡꯖ ꯅꯨꯃꯤꯠꯇ ꯃꯥꯏ ꯄꯥꯛꯅ ꯊꯥꯒꯠꯈ꯭ꯔꯦ꯫ ꯆꯥꯏꯅꯥꯒꯤ ꯇꯤꯌꯥꯟꯒꯣꯡ ꯁ꯭ꯄꯦꯁ ꯁ꯭ꯇꯦꯁꯟ ꯑꯗꯨ ꯃꯄꯨꯡ ꯐꯥꯅ ꯁꯦꯝꯒꯠ ꯁꯥꯒꯠꯄ ꯍꯦꯛ ꯂꯣꯏꯁꯤꯟꯕꯒ ꯁ꯭ꯄꯦꯁ ꯁ꯭ꯇꯦꯁꯟ ꯑꯃ ꯃꯄꯨ ꯑꯣꯏꯕꯗ ꯆꯥꯏꯅꯥꯅ ꯑꯃꯠꯇ ꯉꯥꯏꯔꯕ ꯂꯩꯕꯥꯛ ꯑꯗꯨ ꯑꯣꯏꯔꯕ ꯌꯥꯅ ꯂꯩꯔꯦ꯫ ꯈꯥ ꯊꯪꯕ ꯏꯊꯠ ꯄ꯭ꯔꯣꯚꯤꯟꯁ ꯍꯥꯏꯅ ꯍꯥꯏꯅꯥꯟꯗ ꯂꯩꯕ ꯋꯦꯟꯆꯥꯡ ꯁ꯭ꯄꯦꯁ ꯀ꯭ꯔꯥꯐ ꯂꯣꯟꯆ ꯁꯥꯏꯠꯇꯒꯤ ꯇꯤꯌꯥꯟꯖꯧ 5 ꯄꯨꯈꯤꯕ ꯂꯣꯡ ꯃꯥꯔꯆ 7 Y6 rocket ꯑꯗꯨ ꯃꯥꯒꯤ ꯂꯩꯒꯗꯕ ꯑꯣꯔꯕꯤꯠ ꯑꯗꯨꯗ ꯃꯥꯏ ꯄꯥꯛꯅ ꯆꯪꯁꯤꯟꯈ꯭ꯔꯦ ꯍꯥꯏꯅ ꯆꯥꯏꯅꯥ ꯃꯦꯟ ꯁ꯭ꯄꯦꯁ ꯑꯦꯖꯦꯟꯁꯤ, CMSAꯅ ꯍꯥꯏꯈꯤ꯫ China Aerospace Science and Technology Corporation, CASTCꯅ ꯍꯥꯟꯅꯗ ꯂꯥꯎꯊꯣꯛꯈꯤꯕ ꯋꯥꯔꯣꯜꯒꯤ ꯃꯇꯨꯡ ꯏꯟꯅ ꯂꯣ ꯑꯣꯔꯕꯤꯠ ꯁ꯭ꯄꯦꯁ ꯁ꯭ꯇꯦꯁꯟ ꯁꯥꯕꯒꯤ ꯊꯕꯛ ꯑꯗꯨ ꯆꯍꯤ ꯑꯁꯤꯗ ꯃꯄꯨꯡ ꯐꯥꯅ ꯂꯣꯏꯁꯤꯜꯂꯕ ꯌꯥꯏ꯫ ꯁ꯭ꯄꯦꯁ ꯁ꯭ꯇꯦꯁꯟ ꯑꯗꯨꯗ ꯑꯦꯁꯇ꯭ꯔꯣꯅꯣꯠ ꯑꯍꯨꯝ ꯑꯍꯨꯝꯅ ꯁꯥꯕ ꯀꯥꯡꯂꯨꯞ ꯑꯅꯤ ꯄꯥꯏꯈ꯭ꯔꯦ꯫ ꯑꯍꯥꯟꯕ ꯀꯥꯡꯂꯨꯞꯀꯤ ꯑꯦꯁꯇ꯭ꯔꯣꯅꯣꯠ ꯑꯗꯨ ꯍꯜꯂꯛꯈ꯭ꯔꯦ꯫ ꯑꯦꯁꯇ꯭ꯔꯣꯅꯣꯠ ꯑꯍꯨꯝꯒꯤ ꯑꯇꯣꯞꯄ ꯀꯥꯡꯂꯨꯞ ꯑꯗꯨ ꯁ꯭ꯇꯦꯁꯟ ꯁꯥꯕꯒꯤ ꯊꯕꯛ ꯂꯣꯏꯁꯤꯟꯅꯅꯕ ꯍꯧꯖꯤꯛ ꯇꯤꯌꯥꯟꯈꯤꯌꯟꯗ ꯂꯩꯔꯤ꯫ ꯆꯥꯏꯅꯥꯒꯤ ꯁ꯭ꯄꯦꯁ ꯁ꯭ꯇꯦꯁꯟꯁꯤꯡ ꯃꯄꯨꯡ ꯐꯥꯅ ꯁꯥꯕ ꯍꯦꯛ ꯂꯣꯏꯁꯤꯟꯕꯒ ꯂꯩꯕꯥꯛ ꯑꯁꯤꯅ ꯁ꯭ꯄꯦꯁ ꯁ꯭ꯇꯦꯁꯟ ꯑꯃ ꯃꯄꯨ ꯑꯣꯏꯕꯗ ꯃꯥꯂꯦꯝꯒꯤ ꯃꯅꯨꯡꯗ ꯑꯃꯠꯇ ꯉꯥꯏꯔꯕ ꯂꯩꯕꯥꯛ ꯑꯗꯨ ꯑꯣꯏꯔꯒꯅꯤ ꯑꯃꯁꯨꯡ ꯔꯨꯁꯤꯌꯥ ꯌꯥꯎꯅ ꯂꯩꯕꯥꯛ ꯀꯌꯥꯃꯔꯨꯝꯒꯤ ꯈꯨꯠꯁꯝꯅꯕ ꯄ꯭ꯔꯣꯖꯦꯛ ꯑꯃ ꯑꯣꯏꯔꯤꯕ ꯅꯥꯁꯥꯅ ꯂꯨꯆꯤꯡꯕ ꯏꯟꯇꯔꯅꯦꯁꯅꯦꯜ ꯁ꯭ꯄꯦꯁ ꯁ꯭ꯇꯦꯁꯟ, ISSꯇ ꯀꯝꯄꯤꯇꯤꯇꯔ ꯑꯃ ꯑꯣꯏꯔꯒꯅꯤ꯫ ꯂꯥꯛꯂꯤꯕ ꯆꯍꯤꯁꯤꯡꯗ ISS, international space ꯁ꯭ꯇꯦꯁꯟꯅ ꯊꯕꯛꯇꯒꯤ ꯄꯣꯊꯥꯈꯤꯕꯒ ꯆꯥꯏꯅꯤꯁ ꯁ꯭ꯄꯦꯁ ꯁ꯭ꯇꯦꯁꯟ, CSS ꯑꯗꯨꯅ ꯑꯣꯔꯕꯤꯠꯇ ꯂꯩꯕꯗ ꯑꯃꯠꯇ ꯉꯥꯏꯔꯕ ꯁ꯭ꯄꯦꯁ ꯁ꯭ꯇꯦꯁꯟ ꯑꯗꯨ ꯑꯣꯏꯔꯕ ꯌꯥꯏ ꯍꯥꯏꯅ ꯑꯣꯕꯖꯥꯔꯚꯔꯁꯤꯡꯅ ꯍꯥꯏꯔꯤ꯫ ꯆꯥꯏꯅꯥꯒꯤ ꯁ꯭ꯄꯦꯁ ꯁ꯭ꯇꯦꯁꯟ ꯑꯁꯤꯒꯤ ꯑꯈꯟꯅꯕ ꯑꯃꯗꯤ ꯑꯁꯥꯡꯕ ꯑꯃ ꯌꯥꯎꯅ ꯔꯣꯕꯣꯇꯤꯛ ꯑꯥꯔꯝ ꯑꯅꯤ ꯌꯥꯎꯔꯤ꯫ ꯑꯁꯥꯡꯕ ꯑꯗꯨꯅ ꯁ꯭ꯄꯦꯁꯇꯒꯤ ꯁꯦꯇꯦꯂꯥꯏꯠꯁꯤꯡ ꯌꯥꯎꯅ ꯄꯣꯠꯁꯤꯡ ꯐꯥꯕ ꯉꯝꯃꯤ꯫ ꯃꯗꯨꯒꯤ ꯃꯇꯥꯡꯗ USꯅ ꯅꯨꯡꯅꯥꯡꯕ ꯐꯣꯡꯗꯣꯛꯈ꯭ꯔꯦ꯫ ꯕꯁ ꯗꯤꯄꯣꯠꯀꯤ ꯐꯛꯂꯥꯡ ꯅꯤꯡꯈꯥꯏꯔꯛꯄꯗꯒꯤ ꯑꯉꯥꯡ ꯑꯃ ꯁꯤꯔꯦ꯫ ꯃꯍꯥꯔꯥꯁꯇ꯭ꯔꯒꯤ ꯄꯥꯜꯒꯔ ꯗꯤꯁꯇ꯭ꯔꯤꯛꯀꯤ ꯃꯅꯨꯡ ꯆꯟꯕ ꯖꯣꯍꯥꯔꯗ ꯂꯩꯕ ꯕꯁ ꯗꯤꯄꯣꯠ ꯑꯃꯒꯤ ꯀꯝꯄꯥꯎꯟ ꯋꯥꯜ ꯅꯤꯡꯈꯥꯏꯔꯛꯄꯒꯤ ꯊꯧꯗꯣꯛꯇ ꯃꯁꯥꯒꯤ ꯆꯍꯤ 11ꯔꯣꯝ ꯁꯨꯔꯕ ꯅꯨꯄꯥ ꯃꯆꯥ ꯑꯃ ꯁꯤꯈꯤꯕꯒ ꯂꯣꯏꯅꯅ ꯅꯍꯥ ꯑꯃꯁꯨ ꯁꯣꯛꯈ꯭ꯔꯦ ꯍꯥꯏꯔꯤ꯫ ꯃꯔꯤ ꯂꯩꯅꯕ ꯑꯣꯐꯤꯁꯤꯌꯦꯜꯁꯤꯡꯒꯤ ꯔꯤꯄꯣꯔꯠ ꯃꯇꯨꯡ ꯏꯟꯅ ꯊꯧꯗꯣꯛ ꯑꯁꯤ ꯉꯔꯥꯡ ꯑꯌꯨꯛ ꯄꯨꯡ 8:30ꯔꯣꯝ ꯇꯥꯔꯛꯄꯗ ꯃꯅꯤꯡ ꯍꯜꯂꯒ ꯊꯧꯔꯛꯈꯤꯕ ꯕꯁ ꯑꯃꯅ ꯐꯛꯂꯥꯡ ꯑꯗꯨꯗ ꯊꯦꯡꯖꯤꯟꯕꯗꯒꯤ ꯊꯣꯛꯈꯤꯕꯅꯤ꯫ ꯊꯧꯗꯣꯛ ꯑꯗꯨꯗ ꯖꯣꯍꯥꯔ ꯗꯤꯄꯣꯠꯀꯤ ꯀꯝꯄꯥꯎꯟ ꯋꯥꯜꯒꯤ ꯁꯔꯨꯛ ꯈꯔ ꯅꯤꯡꯈꯥꯏꯔꯛꯄꯗꯒꯤ ꯃꯅꯥꯛꯇ ꯂꯩꯔꯝꯕ ꯅꯨꯄꯥ ꯃꯆꯥ ꯑꯅꯤꯒꯤ ꯃꯊꯛꯇ ꯇꯥꯁꯤꯟꯈꯤꯕꯅꯤ꯫ ꯊꯧꯗꯣꯛ ꯑꯗꯨꯗ ꯃꯁꯥꯒꯤ ꯆꯍꯤ 11ꯔꯣꯝ ꯁꯨꯔꯕ ꯅꯨꯄꯥ ꯃꯆꯥ ꯑꯃ ꯁꯤꯈꯤꯕꯒ ꯂꯣꯏꯅꯅ ꯃꯁꯥꯒꯤ ꯆꯍꯤ 15ꯔꯣꯝ ꯁꯨꯔꯕ ꯑꯇꯣꯞꯄ ꯅꯨꯄꯥ ꯃꯆꯥ ꯑꯃꯅ ꯁꯣꯛꯈꯤꯕꯅꯤ꯫ ꯃꯈꯣꯏ ꯑꯅꯤ ꯖꯣꯍꯔꯗ ꯂꯩꯕ ꯃꯈꯣꯏꯒꯤ ꯃꯔꯤ ꯃꯇꯥꯁꯤꯡ ꯎꯅꯅꯕꯒꯤꯗꯃꯛ ꯒꯨꯖꯔꯥꯠꯀꯤ ꯃꯅꯨꯡ ꯆꯟꯕ ꯔꯥꯖꯀꯣꯠꯇꯒꯤ ꯂꯥꯛꯈꯤꯕꯅꯤ ꯍꯥꯏꯔꯤ꯫ ꯈꯨꯠꯂꯥꯏ ꯄꯥꯏꯕ ꯃꯤꯑꯣꯏ ꯈꯔꯅ ꯁꯅꯥ ꯌꯥꯎꯅ ꯂꯨꯄꯥ 8,50,000 ꯃꯨꯟꯗꯨꯅ ꯄꯨꯈ꯭ꯔꯦ꯫ ꯃꯍꯥꯔꯥꯁꯇ꯭ꯔꯒꯤ ꯅꯥꯁꯤꯛ ꯗꯤꯁꯇ꯭ꯔꯤꯛꯀꯤ ꯃꯅꯨꯡ ꯆꯟꯕ ꯃꯐꯝ ꯑꯃꯗ ꯈꯨꯠꯂꯥꯏ ꯄꯥꯏꯕ ꯁꯛꯈꯪꯗꯕꯁꯤꯡꯅ ꯃꯤꯑꯣꯏ ꯈꯔꯅ ꯂꯧꯃꯤ ꯑꯃꯒꯤ ꯌꯨꯝꯗ ꯆꯪꯂꯛꯂꯒ ꯒꯟ ꯄꯣꯏꯟꯠꯇ ꯌꯨꯝ ꯑꯗꯨꯗ ꯂꯩꯕ ꯁꯅꯥ ꯂꯨꯄꯥ ꯌꯥꯎꯅ ꯂꯨꯄꯥ ꯂꯥꯈ 8.5 ꯃꯨꯟꯗꯨꯅ ꯄꯨꯈ꯭ꯔꯦ ꯍꯥꯏꯔꯤ꯫ ꯄꯨꯂꯤꯁꯀꯤ ꯔꯤꯄꯣꯔꯠ ꯃꯇꯨꯡ ꯏꯟꯅ ꯊꯧꯗꯣꯛ ꯑꯁꯤ ꯅꯥꯁꯤꯛ ꯗꯤꯁꯇ꯭ꯔꯤꯛꯀꯤ ꯃꯅꯨꯡ ꯆꯟꯕ ꯗꯤꯟꯗꯣꯔꯤ ꯇꯥꯂꯨꯀꯥꯗ ꯂꯩꯕ ꯃꯥꯅꯣꯔꯤ ꯁꯤꯕꯔꯗ ꯉꯔꯥꯡ ꯑꯍꯤꯡ ꯅꯣꯡꯌꯥꯏꯗ ꯊꯣꯛꯈꯤꯕꯅꯤ꯫ ꯉꯔꯥꯡ ꯅꯨꯃꯤꯗꯥꯡ ꯑꯊꯦꯡꯕꯗ ꯁꯛꯈꯪꯗꯕ ꯈꯨꯠꯂꯥꯏ ꯄꯥꯏꯕ ꯃꯤꯑꯣꯏ ꯃꯉꯥ ꯇꯔꯨꯛꯂꯣꯝ ꯂꯧꯃꯤ ꯑꯃꯒꯤ ꯕꯪꯒ꯭ꯂꯣꯗ ꯆꯪꯁꯤꯜꯂꯛꯇꯨꯅ ꯃꯅꯨꯡꯗ ꯂꯩꯔꯝꯂꯤꯕ ꯃꯤꯑꯣꯏꯁꯤꯡ ꯑꯗꯨꯕꯨ ꯅꯣꯡꯃꯩ ꯑꯃꯗꯤ ꯊꯥꯡ ꯑꯣꯠꯇꯨꯅ ꯀꯤꯍꯜꯂꯕ ꯃꯇꯨꯡ ꯌꯨꯝ ꯑꯗꯨꯗ ꯂꯩꯕ ꯁꯅꯥ ꯒ꯭ꯔꯥꯝ 280, ꯁꯤꯜꯚꯔ ꯒ꯭ꯔꯥꯝ 480 ꯑꯃꯗꯤ ꯁꯦꯜ ꯑꯣꯏꯅ ꯂꯨꯄꯥ ꯂꯥꯈ 8.5 ꯅꯝꯐꯨꯗ ꯃꯨꯜꯂꯒ ꯄꯨꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯁꯤꯟꯗꯣꯔꯤ ꯄꯨꯂꯤꯁꯇ ꯀꯝꯄ꯭ꯂꯦꯟ ꯇꯧꯔꯛꯂꯕ ꯃꯇꯨꯡ ꯀꯦꯁ ꯑꯃ ꯂꯧꯈꯠꯇꯨꯅ ꯊꯤꯖꯤꯟꯕꯒꯤ ꯊꯕꯛ ꯆꯠꯊꯕ ꯍꯧꯈ꯭ꯔꯦ ꯍꯥꯏꯔꯤ꯫ ꯆꯍꯤ ꯅꯧꯔꯤꯕ ꯅꯨꯄꯤ ꯃꯆꯥ ꯑꯃ ꯌꯨꯝꯊꯪꯅꯕꯅ ꯔꯦꯞ ꯇꯧꯈ꯭ꯔꯦ꯫ ꯃꯁꯥꯒꯤ ꯆꯍꯤ 5 ꯈꯛꯇ ꯉꯥꯏꯔꯤꯕꯤ, ꯃꯔꯣꯜ ꯊꯣꯛꯇ꯭ꯔꯕꯤ ꯑꯃꯁꯨꯡ ꯃꯅꯥ ꯇꯥꯊꯤꯔꯕꯤ ꯗꯂꯤꯠ ꯅꯨꯄꯤ ꯃꯆꯥ ꯑꯃꯕꯨ ꯌꯨꯝꯊꯪꯅꯅ ꯂꯩꯕ ꯃꯤꯑꯣꯏ ꯑꯃꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯕꯤꯈ꯭ꯔꯦ ꯍꯥꯏꯔꯤ꯫ ꯊꯧꯗꯣꯛ ꯑꯁꯤꯒ ꯃꯔꯤ ꯂꯩꯅꯅ ꯄꯨꯂꯤꯁꯅ ꯐꯣꯡꯗꯣꯛꯈꯤꯕꯗ, ꯊꯧꯗꯣꯛ ꯑꯁꯤ ꯃꯙ꯭ꯌ ꯄ꯭ꯔꯗꯦꯁꯀꯤ ꯀꯣꯅꯨꯡ ꯚꯣꯄꯥꯜꯗ ꯊꯣꯛꯈꯤꯕꯅꯤ꯫ ꯚꯣꯄꯥꯜꯒꯤ ꯀꯣꯂꯔ ꯑꯦꯔꯤꯌꯥꯗ ꯍꯧꯈꯤꯕ ꯁꯒꯣꯜꯁꯦꯟ ꯅꯨꯃꯤꯠꯀꯤ ꯅꯨꯃꯤꯗꯥꯡ ꯋꯥꯏꯔꯝꯗ ꯃꯁꯥꯒꯤ ꯆꯍꯤ 56ꯔꯣꯝ ꯁꯨꯔꯕ ꯅꯨꯄꯥ ꯑꯁꯤꯅ ꯅꯨꯄꯤ ꯃꯆꯥ ꯑꯗꯨꯕꯨ ꯃꯍꯥꯛꯀꯤ ꯃꯌꯨꯝꯗ ꯄꯨꯁꯤꯟꯗꯨꯅ ꯏꯀꯥꯏ ꯈꯨꯝꯅꯕ ꯃꯥꯡꯍꯟꯈꯤꯕꯅꯤ꯫ ꯊꯧꯗꯣꯛ ꯑꯁꯤꯗ ꯆꯦꯟꯅꯔꯤꯕ ꯃꯤꯑꯣꯏ ꯄꯨꯂꯤꯁꯅ ꯉꯁꯤ ꯐꯥꯎꯕ ꯉꯁꯤ ꯐꯥꯕ ꯉꯝꯈꯤꯕꯒ ꯂꯣꯏꯅꯅ ꯃꯍꯥꯛꯀꯤ ꯃꯊꯛꯇ Protection of Children from Sexual Offences POCSO Act ꯑꯃꯁꯨꯡ Scheduled Caste and Scheduled Tribe Prevention of Atrocities Actꯀꯤ ꯃꯈꯥꯗ ꯀꯦꯁꯁꯤꯡ ꯔꯦꯖꯤꯁꯇꯔ ꯇꯧꯈꯤꯕꯒ ꯂꯣꯏꯅꯅ ꯃꯔꯤ ꯂꯩꯅꯕ ꯀꯣꯔꯠꯇ ꯄꯨꯊꯣꯛꯂꯕ ꯃꯇꯨꯡ ꯖꯨꯗꯤꯁꯤꯌꯦꯜ ꯀꯁꯇꯗꯤꯗ ꯊꯝꯈ꯭ꯔꯦ꯫ ꯊꯧꯗꯣꯛ ꯊꯣꯛꯈꯤꯕ ꯅꯨꯃꯤꯠ ꯑꯗꯨꯗ ꯑꯦꯀ꯭ꯌꯨꯁ ꯑꯣꯏꯔꯤꯕ ꯅꯨꯄꯥ ꯑꯁꯤ ꯌꯨ ꯉꯥꯎꯈꯤ ꯍꯥꯏꯔꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎ ꯈꯔꯗ, ꯑꯦꯛꯁꯀꯥꯚꯦꯇꯔ ꯃꯩ ꯊꯥꯔꯝꯂꯦ꯫ ꯉꯁꯤ ꯅꯣꯡꯉꯥꯜꯂꯝꯗꯥꯏ ꯄꯨꯡ 3:30ꯔꯣꯝ ꯇꯥꯔꯛꯄꯗ ꯁꯦꯅꯥꯄꯇꯤ ꯗꯤꯁꯇ꯭ꯔꯤꯛꯀꯤ ꯇꯨꯡꯖꯣꯏ PSꯅ ꯀꯣꯟꯕ ꯂꯤꯌꯥꯏꯗ ꯂꯝꯕꯤ ꯁꯦꯝꯕꯗ ꯁꯤꯖꯤꯟꯅꯕ ꯑꯦꯛꯁꯀꯥꯚꯦꯇꯔ ꯑꯃ NSCN-IMꯅꯤ ꯆꯤꯡꯅꯕ ꯃꯤꯑꯣꯏꯁꯤꯡꯅ ꯊꯥꯎ ꯍꯩꯖꯤꯜꯂꯒ ꯃꯩ ꯊꯥꯔꯝꯂꯦ ꯍꯥꯏꯔꯤ꯫ ꯄꯟꯕ ꯌꯥꯕꯗꯤ ꯊꯥ ꯑꯁꯤꯒꯤ 7ꯀꯤ ꯅꯨꯃꯤꯗꯥꯡꯗꯁꯨ ꯅꯦꯁꯅꯦꯜ ꯍꯥꯏꯋꯦ 37ꯒꯤ ꯅ꯭ꯌꯨ ꯀꯩꯊꯦꯜꯃꯥꯟꯕꯤꯒꯤ ꯚ꯭ꯌꯨ ꯂꯦꯟꯗ ꯈꯥꯝꯗꯨꯅ ꯊꯝꯕ ꯑꯦꯛꯁꯀꯥꯚꯦꯇꯔ ꯑꯃꯁꯨ ꯃꯩ ꯊꯥꯔꯝꯕꯒꯤ ꯊꯧꯗꯣꯛ ꯊꯣꯛꯈ꯭ꯔꯕꯅꯤ꯫ ꯂꯣꯛꯇꯥꯛꯇꯒꯤ ꯑꯃꯨꯛꯇ ꯎꯈꯤꯗ꯭ꯔꯤꯕ ꯉꯥ ꯃꯈꯜ ꯑꯃ ꯐꯥꯔꯦ꯫ ꯌꯦꯜꯍꯧꯉꯩꯗꯒꯤ ꯂꯝꯗꯝ ꯑꯁꯤꯗ ꯑꯃꯨꯛꯇ ꯎꯈꯤꯗ꯭ꯔꯤꯕ ꯉꯥ ꯃꯈꯜ ꯑꯃ ꯉꯁꯤ ꯂꯣꯛꯇꯥꯛ ꯄꯥꯠꯇꯒꯤ ꯐꯥꯔꯦ꯫ ꯉꯥ ꯑꯁꯤ ꯕꯤꯁꯅꯨꯄꯨꯔ ꯗꯤꯁꯇ꯭ꯔꯤꯛꯀꯤ ꯊꯥꯡꯒ ꯑꯦꯁꯦꯝꯕ꯭ꯂꯤ ꯀꯟꯁꯇꯤꯇꯨꯋꯦꯟꯁꯤꯒꯤ ꯃꯅꯨꯡ ꯆꯟꯅ ꯂꯩꯔꯤꯕ ꯊꯥꯡꯒ ꯆꯤꯡꯈꯥ ꯂꯩꯀꯥꯏ ꯂꯩꯍꯥꯎ ꯊꯥꯐꯝ ꯂꯩꯔꯛꯇꯒꯤ ꯑꯣꯏꯅꯥꯝ ꯁ꯭ꯌꯥꯝ, ꯆꯍꯤ 58, ꯑꯄꯣꯛꯄ ꯂꯩꯈꯤꯗ꯭ꯔꯕ ꯑꯣꯏꯅꯥꯝ ꯁꯨꯔꯟꯖꯣꯏ ꯋꯥꯔꯤ ꯂꯤꯕꯅ ꯂꯣꯛꯇꯥꯛ ꯄꯥꯠꯇ ꯊꯥꯛꯄ ꯂꯥꯡꯗ ꯊꯨꯔꯝꯈꯤꯕꯅꯤ꯫ ꯉꯥ ꯑꯁꯤ ꯆꯥꯎꯔꯥꯛꯅ ꯒ꯭ꯔꯥꯝ 250ꯗꯒꯤ 300 ꯐꯥꯎꯕ ꯂꯨꯝꯂꯝꯕ ꯌꯥꯏ꯫ ꯐꯤꯠ 1ꯔꯣꯝ ꯁꯥꯡꯉꯤ꯫ ꯉꯥ ꯑꯁꯤ ꯄ꯭ꯂꯦꯀꯣ ꯐꯤꯁ ꯍꯥꯏꯅꯁꯨ ꯈꯪꯅꯩ꯫ ꯃꯁꯤ ꯑꯦꯀ꯭ꯋꯥꯔꯤꯌꯝꯗ ꯌꯣꯛꯄꯗꯒꯤ ꯅꯥꯟꯊꯣꯛꯈꯤꯕ ꯅꯠꯇ꯭ꯔꯒꯅ ꯀꯅꯥꯒꯨꯝꯕꯁꯤꯡꯅ ꯊꯥꯗꯕ ꯑꯣꯏꯒꯅꯤ ꯍꯥꯏꯅꯔꯤ, ꯐꯤꯁꯔꯤꯒꯤ ꯑꯣꯐꯤꯁꯤꯌꯦꯜꯒꯤ ꯃꯥꯏꯀꯩꯗꯒꯤ ꯐꯣꯡꯗꯣꯔꯛꯂꯤ꯫ ꯃꯈꯥ ꯇꯥꯔꯛꯄ ꯑꯇꯣꯞꯄ ꯄꯥꯎꯗ, ꯑꯁꯥꯝꯗ ꯅꯨꯄꯤ ꯃꯆꯥ ꯑꯃ ꯏꯀꯥꯏ ꯈꯨꯝꯅꯕ ꯃꯥꯡꯍꯜꯂꯕ ꯃꯇꯨꯡꯗ ꯍꯥꯠꯈꯤꯕꯒꯤ ꯀꯦꯁꯇ SPꯒꯤ ꯃꯇꯨꯡꯗ ꯃꯦꯖꯤꯁꯇ꯭ꯔꯦꯠꯁꯨ ꯐꯥꯒꯠꯂꯛꯂꯤꯕ ꯑꯁꯤꯗ CMꯅ CID ꯊꯥꯒꯠꯈ꯭ꯔꯦ꯫ ꯑꯁꯥꯝ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯉꯁꯤ ꯗꯔꯪ ꯗꯤꯁꯇ꯭ꯔꯤꯛꯇ ꯆꯍꯤ 13ꯗ ꯉꯥꯏꯔꯤꯕ ꯅꯨꯄꯤ ꯃꯆꯥ ꯑꯃ ꯃꯍꯥꯛꯀꯤ ꯅꯨꯄꯤ ꯑꯣꯏꯕꯒꯤ ꯏꯀꯥꯏ ꯈꯨꯝꯅꯕ ꯃꯥꯡꯍꯟꯈꯤꯕ ꯑꯃꯁꯨꯡ ꯍꯥꯠꯈꯤꯕꯒꯤ ꯀꯦꯁꯀ ꯃꯔꯤ ꯂꯩꯅꯅ ꯃꯦꯖꯤꯁꯇ꯭ꯔꯦꯠ ꯑꯃꯅ ꯃꯍꯥꯛꯀꯤ ꯊꯧꯗꯥꯡ ꯑꯗꯨ ꯅꯥꯀꯣꯏꯅꯅ ꯊꯝꯂꯒ ꯃꯗꯨꯕꯨ ꯌꯥꯁꯤꯟꯅꯅꯕ ꯍꯣꯠꯅꯈꯤꯕꯒꯤ ꯐꯥꯔꯦ ꯍꯥꯏꯅ ꯐꯣꯡꯗꯣꯛꯈ꯭ꯔꯦ꯫ ꯚꯤꯛꯇꯤꯝ ꯑꯣꯏꯔꯕ ꯅꯨꯄꯤ ꯃꯆꯥ ꯑꯗꯨ ꯌꯨꯝꯒꯤ ꯊꯕꯛ ꯇꯧꯅꯕ ꯂꯩꯕꯅꯤ꯫ ꯃꯍꯥꯛ ꯖꯨꯟ ꯊꯥꯗ ꯃꯍꯥꯛꯄꯨ ꯊꯕꯛ ꯇꯧꯍꯜꯂꯤꯕ ꯌꯨꯝ ꯑꯗꯨꯗ ꯁꯤꯔꯒ ꯂꯩꯔꯝꯕꯅꯤ꯫ ꯀꯦꯁ ꯑꯗꯨꯗ ꯃꯔꯨꯑꯣꯏꯅ ꯆꯦꯟꯅꯔꯤꯕ ꯁꯁꯁ꯭ꯇ꯭ꯔ ꯁꯤꯃꯥ ꯕꯥꯜ, SSBꯒꯤ ꯄꯥꯔꯁꯟꯒꯤ ꯃꯊꯛꯇ ꯑꯇꯣꯞꯄ ꯒꯚꯔꯟꯃꯦꯟꯠꯀꯤ ꯏꯝꯄ꯭ꯂꯣꯌꯤ ꯀꯌꯥ ꯑꯃꯁꯨ ꯆꯦꯟꯅꯔꯤ꯫ ꯃꯗꯨ ꯃꯔꯤ ꯂꯩꯅꯕ ꯄꯨꯂꯤꯁ ꯁ꯭ꯇꯦꯁꯟ ꯑꯗꯨꯒꯤ ꯃꯇꯝ ꯑꯗꯨꯒꯤ Superintendent of Police, Additional SP, Officer in Charge ꯑꯃꯁꯨꯡ ꯗꯣꯛꯇꯔ ꯑꯍꯨꯝꯁꯨ ꯐꯥꯔꯦ꯫ ꯒꯨꯋꯥꯍꯥꯇꯤꯗ ꯄꯥꯡꯊꯣꯛꯈꯤꯕ ꯄ꯭ꯔꯦꯁ ꯀꯟꯐꯔꯦꯟꯁ ꯑꯃꯗ ꯀꯦꯁ ꯑꯗꯨꯗ ꯊꯥꯛ ꯋꯥꯡꯅ ꯁꯤꯟꯐꯝ ꯑꯃ ꯑꯣꯏꯕꯒꯤ ꯑꯃꯁꯨꯡ ꯕꯩꯒ꯭ꯌꯥꯅꯤꯛ ꯑꯣꯏꯕ ꯃꯑꯣꯡꯗ ꯊꯤꯖꯤꯟ ꯍꯨꯝꯖꯤꯟꯗꯨꯅ ꯑꯔꯣꯟ ꯑꯊꯨꯞ ꯀꯌꯥ ꯄꯨꯊꯣꯔꯛꯄ ꯑꯗꯨꯒꯤꯗꯃꯛꯇ ꯆꯤꯐ ꯃꯤꯅꯤꯁꯇꯔꯅ ꯀ꯭ꯔꯤꯃꯤꯅꯦꯜ ꯏꯟꯚꯦꯁꯇꯤꯒꯦꯁꯟ ꯗꯤꯄꯥꯔꯠꯃꯦꯟꯠ, CIDꯕꯨ ꯊꯥꯒꯠꯈꯤ꯫ ꯉꯁꯤ ꯃꯦꯖꯤꯁꯇ꯭ꯔꯦꯠ ꯑꯗꯨ ꯐꯥꯔꯦ꯫ CIDꯅ ꯍꯥꯟꯅꯅ ꯀꯦꯁ ꯑꯗꯨꯒꯤ ꯃꯔꯤꯗ SP, additional SP, district ꯑꯗꯨꯒꯤ ꯙꯨꯂꯥ ꯄꯨꯂꯤꯁ ꯁ꯭ꯇꯦꯁꯟꯒꯤ OC ꯑꯃꯁꯨꯡ ꯑꯍꯥꯟꯕ ꯄꯣꯁꯠꯃꯣꯔꯇꯦꯝ ꯑꯦꯛꯖꯥꯃꯤꯅꯦꯁꯟ ꯆꯠꯊꯈꯤꯕ ꯑꯇꯣꯞꯄ ꯗꯣꯛꯇꯔ ꯑꯍꯨꯝ ꯐꯥꯗꯨꯅ ꯂꯩꯈ꯭ꯔꯕꯅꯤ ꯍꯥꯏꯅ ꯃꯍꯥꯛꯅ ꯉꯔꯥꯡ ꯐꯣꯡꯗꯣꯛꯈꯤ꯫ ꯀꯦꯁ ꯑꯗꯨꯒ ꯃꯔꯤ ꯂꯩꯅꯅ ꯑꯦꯗꯤꯁꯅꯦꯜ DGP CID AYV ꯀ꯭ꯔꯤꯁꯅꯅ ꯍꯥꯏ, ꯐꯥꯔꯕ ꯒꯚꯔꯟꯃꯦꯟꯠꯀꯤ ꯑꯣꯐꯤꯁꯤꯌꯦꯜꯁꯤꯡꯅ ꯂꯩꯔꯤꯕ ꯅꯤꯌꯝꯁꯤꯡ ꯏꯟꯗꯕ ꯑꯃꯁꯨꯡ ꯀꯦꯁ ꯑꯗꯨ ꯈꯨꯝꯖꯤꯟꯈꯤꯅꯕ ꯁꯨꯏꯁꯥꯏꯗꯀꯤ ꯊꯧꯗꯣꯛ ꯑꯃ ꯑꯣꯏꯅ ꯑꯔꯥꯟꯕ ꯔꯤꯄꯣꯔꯠ ꯄꯤꯔꯝꯕꯒꯤꯅꯤ꯫ ꯀꯦꯁ ꯑꯗꯨ ꯄ꯭ꯔꯣꯕ ꯆꯠꯊꯅꯕ ꯁ꯭ꯄꯦꯁꯤꯌꯦꯜ ꯏꯟꯚꯦꯁꯇꯤꯒꯦꯁꯟ ꯇꯤꯝ, SIT ꯑꯃ ꯁꯦꯝꯈꯤꯕ CIDꯅ ꯍꯧꯈꯤꯕ ꯁꯒꯣꯜꯁꯦꯟ ꯅꯨꯃꯤꯠꯇ ꯂꯣꯀꯦꯜ ꯃꯦꯖꯤꯁꯇ꯭ꯔꯦꯠ ꯑꯥꯁꯤꯔꯕꯥꯗ ꯍꯖꯥꯔꯤꯀꯥ ꯑꯁꯤ ꯆꯦꯟꯈ꯭ꯔꯦ ꯍꯥꯏꯔꯤ꯫ ꯍꯣꯝꯒꯤ ꯄꯣꯔꯠꯐꯣꯂꯤꯑꯣꯁꯨ ꯄꯥꯏꯔꯤꯕ ꯁꯔꯃꯅ ꯍꯥꯏ, ꯃꯁꯤꯒꯤ ꯀꯦꯁ ꯑꯁꯤ ꯑꯁꯥꯝ ꯄꯨꯂꯤꯁꯀꯤ ꯄꯨꯋꯥꯔꯤꯗ ꯌꯥꯝꯅ ꯃꯁꯛ ꯅꯥꯏꯕ ꯑꯃꯅꯤ꯫ ꯚꯤꯛꯇꯤꯝ ꯑꯁꯤꯒꯤ ꯑꯔꯣꯏꯕ ꯃꯊꯧ ꯃꯉꯝ ꯄꯥꯡꯊꯣꯛꯈ꯭ꯔꯕ ꯃꯇꯨꯡ ꯊꯥ ꯑꯃꯒꯤ ꯃꯃꯥꯡꯗ ꯃꯍꯥꯛꯅ ꯀꯦꯁ ꯑꯁꯤ ꯅꯧꯅ ꯊꯤꯒꯠꯅꯅꯕ ꯈꯪꯍꯟꯈꯤꯕꯅꯤ꯫ ꯂꯩꯈꯤꯗ꯭ꯔꯕ ꯑꯅꯥꯕꯒꯤ ꯏꯃꯨꯡ ꯃꯅꯨꯡꯅ ꯗꯣꯛꯇꯔ ꯐꯨꯔꯨꯕꯗꯒꯤ ꯄꯟꯖꯥꯕꯇ ꯗꯣꯛꯇꯔꯁꯤꯡꯅ ꯑꯀꯟꯕ ꯈꯣꯡꯖꯪ ꯆꯠꯊꯈ꯭ꯔꯦ꯫ ꯄꯟꯖꯥꯕꯀꯤ ꯐꯥꯒꯑꯣꯍꯥꯗ ꯉꯁꯤ ꯇ꯭ꯔꯦꯟ ꯑꯃꯅ ꯊꯣꯝꯂꯝꯕ ꯑꯁꯣꯛꯄ ꯑꯉꯥꯡ ꯑꯃ ꯂꯥꯏꯀꯠꯅꯕ ꯅꯪꯗꯅ ꯁꯤꯚꯤꯜ ꯍꯣꯁꯄꯤꯇꯥꯜꯗ ꯂꯩꯈꯤꯗꯕꯗ ꯊꯧꯗꯣꯛ ꯑꯃꯗꯒꯤ ꯂꯩꯈꯤꯗ꯭ꯔꯕ ꯑꯁꯣꯛꯄ ꯑꯉꯥꯡ ꯑꯗꯨꯒꯤ ꯏꯃꯨꯡ ꯃꯅꯨꯡ ꯍꯣꯁꯄꯤꯇꯥꯜ ꯑꯗꯨꯒꯤ ꯗꯣꯛꯇꯔ ꯑꯃ ꯐꯨꯔꯨꯕꯗꯒꯤ ꯗꯣꯛꯇꯔ ꯑꯃꯁꯨꯡ ꯄꯦꯔꯥ ꯃꯦꯗꯤꯀꯦꯜ ꯁ꯭ꯇꯥꯐꯁꯤꯡꯅ ꯑꯀꯟꯕ ꯈꯣꯡꯖꯪ ꯆꯪꯁꯤꯟꯗꯨꯅ ꯌꯥꯅꯤꯡꯗꯕ ꯐꯣꯡꯗꯣꯛꯈ꯭ꯔꯦ꯫ ꯍꯣꯁꯄꯤꯇꯥꯜ ꯑꯗꯨꯒꯤ ꯗꯣꯛꯇꯔꯁꯤꯡꯅ ꯆꯥꯎꯔꯥꯛꯅ ꯄꯨꯡ 8 ꯔꯣꯝ ꯆꯪꯅ ꯈꯣꯡꯖꯪ ꯆꯪꯁꯤꯟꯈꯤꯕ ꯑꯗꯨꯗ ꯚꯣꯂꯥꯠ, ꯁꯨꯜꯇꯥꯟꯄꯨꯔ ꯂꯣꯙꯤ ꯑꯃꯁꯨꯡ ꯀꯥꯄꯨꯔꯊꯥꯂꯥ ꯑꯦꯔꯤꯌꯥꯗ ꯂꯩꯕ ꯁꯤꯚꯤꯜ ꯍꯣꯁꯄꯤꯇꯥꯜꯁꯤꯡꯒꯤ ꯗꯣꯛꯇꯔꯁꯤꯡꯅꯁꯨ ꯃꯇꯦꯡ ꯄꯥꯡꯁꯤꯟꯕ ꯑꯣꯏꯅ ꯃꯁꯥꯒꯤ ꯃꯊꯧꯁꯤꯡ ꯂꯦꯞꯈꯤ꯫ ꯐꯥꯒꯨꯋꯥꯔꯥ ꯗꯤꯁꯇ꯭ꯔꯤꯛꯀꯤ ꯑꯦꯗꯤꯁꯅꯦꯜ ꯗꯤꯄ꯭ꯌꯨꯇꯤ ꯀꯃꯤꯁꯅꯔ ꯅꯥꯌꯟ ꯖꯥꯁꯟꯅ ꯃꯍꯥꯛꯀꯤ ꯑꯣꯐꯤꯁꯤꯌꯦꯜꯒ ꯂꯣꯏꯅꯅ ꯃꯐꯝ ꯑꯗꯨꯗ ꯂꯥꯛꯇꯨꯅ ꯌꯦꯡꯁꯤꯟꯈꯤ꯫ ꯗꯣꯛꯇꯔ ꯐꯨꯔꯝꯕ ꯃꯤꯑꯣꯏꯁꯤꯡ ꯑꯗꯨꯒꯤ ꯃꯊꯛꯇ FIR ꯂꯧꯈꯠꯇ꯭ꯔꯤꯕ ꯐꯥꯎꯕ ꯃꯈꯣꯏꯒꯤ ꯈꯣꯡꯖꯪ ꯍꯟꯗꯣꯛꯂꯣꯏ ꯍꯥꯏꯅ ꯗꯣꯛꯇꯔ ꯑꯃꯁꯨꯡ ꯄꯦꯔꯥ ꯃꯦꯗꯤꯀꯦꯜ ꯁ꯭ꯇꯥꯐꯁꯤꯡꯅ ꯈꯣꯡꯖꯪ ꯃꯈꯥ ꯇꯥꯅ ꯆꯪꯁꯤꯟꯈꯤ꯫ ꯍꯣꯁꯄꯤꯇꯥꯜ ꯑꯗꯨꯗ ꯃꯇꯤꯛ ꯆꯥꯕ ꯁꯦꯀ꯭ꯌꯨꯔꯤꯇꯤ ꯁ꯭ꯇꯥꯐ ꯊꯝꯕꯤꯌꯨ ꯍꯥꯏꯅꯁꯨ ꯃꯈꯣꯏꯅ ꯑꯀꯟꯕ ꯗꯤꯃꯥꯟ ꯇꯧꯔꯤ꯫ ꯐꯥꯒꯨꯋꯥꯔꯥ ꯕꯪꯒꯔꯦꯜ ꯁꯦꯛꯁꯟꯗ ꯂꯩꯕ ꯁꯤꯕꯄꯨꯔꯤ ꯑꯦꯔꯤꯌꯥ ꯃꯅꯥꯛꯇ ꯇ꯭ꯔꯦꯟ ꯑꯃꯅ ꯊꯣꯝꯖꯤꯜꯂꯝꯕꯗꯒꯤ ꯑꯟꯖꯨ ꯁꯤꯡ, ꯆꯍꯤ 16 ꯁꯨꯔꯕ ꯅꯨꯄꯥ ꯃꯆꯥ ꯑꯃ, ꯃꯀꯣꯛꯇ ꯁꯥꯊꯤꯅ ꯁꯣꯛꯄꯗꯒꯤ ꯂꯥꯏꯀꯠꯅꯈꯤꯕꯅꯤ꯫ ꯃꯍꯥꯛꯅ ꯔꯦꯜꯋꯦ ꯇ꯭ꯔꯦꯛ ꯑꯗꯨ ꯂꯥꯟꯊꯣꯛꯂꯤꯉꯩ ꯁꯔꯛꯇ ꯃꯅꯥꯀꯣꯡꯗ ꯍꯦꯗꯐꯣꯟ ꯍꯥꯞꯇꯨꯅ ꯏꯁꯩ ꯇꯥꯈꯤ ꯍꯥꯏꯔꯤ꯫ ꯃꯥꯒꯤ ꯃꯅꯥꯛ ꯇꯝꯅ ꯆꯦꯟꯁꯤꯜꯂꯛꯂꯤꯕ ꯄꯦꯁꯦꯟꯖꯔ ꯇ꯭ꯔꯦꯟ ꯑꯃ ꯊꯧꯁꯥꯗꯅ ꯇ꯭ꯔꯦꯛ ꯑꯗꯨ ꯂꯥꯟꯊꯣꯛꯅꯅꯕ ꯍꯣꯠꯅꯔꯨꯕꯗ ꯃꯍꯥꯛ ꯑꯁꯣꯛꯄ ꯃꯥꯌꯣꯛꯅꯈꯤꯕꯅꯤ꯫ ꯑꯁꯤꯕ ꯃꯄꯥ ꯍꯤꯡꯒꯠꯍꯟꯅꯕ ꯂꯥꯏꯗ ꯀꯠꯅꯅꯕ ꯑꯉꯥꯡ ꯐꯥꯔꯝꯕ ꯅꯨꯄꯤ ꯄꯨꯂꯤꯁꯅ ꯂꯧꯈꯠꯄ ꯉꯝꯈ꯭ꯔꯦ꯫ ꯂꯩꯈꯤꯗ꯭ꯔꯕ ꯃꯄꯥ ꯍꯤꯡꯒꯠꯍꯟꯅꯕ ꯑꯉꯥꯡ ꯂꯥꯏꯗ ꯀꯠꯊꯣꯛꯅꯅꯕꯒꯤꯗꯃꯛ ꯅꯧꯔꯤꯕ ꯑꯉꯥꯡ ꯐꯥꯗꯨꯅ ꯄꯨꯔꯝꯕ ꯆꯍꯤ 25 ꯔꯣꯝ ꯁꯨꯔꯕꯤ ꯅꯨꯄꯤ ꯑꯃ ꯗꯤꯜꯂꯤ ꯄꯨꯂꯤꯁꯅ ꯉꯁꯤ ꯐꯥꯒꯠꯄ ꯉꯝꯈ꯭ꯔꯦ꯫ ꯑꯉꯥꯡ ꯑꯗꯨ ꯄꯨꯂꯤꯁꯅ ꯅꯨꯄꯤ ꯑꯗꯨꯗꯒꯤ ꯇꯦꯛꯇ ꯀꯥꯏꯗꯅ ꯀꯟꯕ ꯉꯝꯈꯤ꯫ ꯁꯥꯎꯊ ꯗꯤꯜꯂꯤꯒꯤ ꯀꯣꯠꯂꯥ ꯃꯨꯕꯥꯔꯛꯄꯨꯔ ꯑꯦꯔꯤꯌꯥꯗ ꯂꯩꯕ ꯁ꯭ꯋꯦꯇꯥ ꯀꯧꯕꯤ ꯅꯨꯄꯤ ꯑꯗꯨ ꯃꯃꯥꯡꯗꯁꯨ ꯃꯤꯒꯤ ꯃꯄꯣꯠ ꯃꯆꯩ ꯃꯨꯟꯕꯒꯤ ꯊꯕꯛꯁꯤꯡꯗ ꯆꯦꯟꯅꯔꯝꯕꯗꯒꯤ ꯀꯦꯁ ꯃꯥꯌꯣꯛꯅꯈꯤꯕ ꯃꯤꯁꯛꯅꯤ ꯍꯥꯏꯔꯤ꯫ ꯍꯧꯈꯤꯕ ꯁꯒꯣꯜꯁꯦꯟ ꯅꯨꯃꯤꯠꯀꯤ ꯅꯨꯃꯤꯗꯥꯡ ꯋꯥꯏꯔꯝ ꯄꯨꯡ 4 ꯔꯣꯝ ꯇꯥꯔꯛꯄꯗ ꯗꯤꯜꯂꯤꯒꯤ ꯈꯥꯔꯤ ꯑꯦꯔꯤꯌꯥꯗꯒꯤ ꯊꯥ 2 ꯔꯣꯝꯗꯃꯛ ꯉꯥꯏꯔꯤꯕ ꯑꯉꯥꯡ ꯃꯆꯥ ꯑꯃ ꯁꯛꯈꯪꯗꯕ ꯅꯨꯄꯤ ꯑꯃꯗ ꯀꯤꯗꯅꯦꯞ ꯇꯧꯗꯨꯅ ꯄꯨꯈ꯭ꯔꯦ ꯍꯥꯏꯕ ꯄꯥꯎ ꯑꯃ ꯗꯤꯜꯂꯤ ꯄꯨꯂꯤꯁꯅ ꯐꯪꯈꯤ꯫ ꯄꯨꯂꯤꯁꯀꯤ ꯁꯕ ꯏꯟꯁꯄꯦꯛꯇꯔ ꯔꯥꯖꯤꯟꯗꯔ ꯁꯤꯡ, ꯍꯦꯗ ꯀꯣꯟꯁꯇꯦꯕꯜꯁꯤꯡ ꯔꯕꯤꯟꯗꯔ ꯒꯤꯔꯤ, ꯁꯦꯔ ꯁꯤꯡ, ꯁꯥꯆꯤꯟ ꯁꯥꯔꯣꯍꯣ, ꯅꯤꯔꯖ ꯀꯨꯃꯥꯔꯅꯆꯤꯡꯕ ꯑꯣꯐꯤꯁꯥꯔꯁꯤꯡꯅ ꯅꯨꯄꯤ ꯀꯣꯟꯁꯇꯦꯕꯜ ꯄꯨꯅꯝ ꯌꯥꯎꯅ ꯁꯛꯈꯪꯗꯕ ꯅꯨꯄꯤ ꯑꯗꯨꯒꯤ ꯈꯣꯡꯒꯨꯜ ꯂꯤꯕ ꯍꯧꯈꯤꯕꯅꯤ꯫ ꯄꯨꯂꯤꯁꯀꯤ ꯇꯤꯝ ꯑꯗꯨ ꯑꯃꯔ ꯀꯣꯂꯣꯅꯤ ꯄꯨꯂꯤꯁ ꯁ꯭ꯇꯦꯁꯟꯒꯤ SHO ꯑꯣꯏꯔꯤꯕ ꯄ꯭ꯔꯗꯤꯞ ꯔꯥꯎꯅ ꯂꯨꯆꯤꯡꯈꯤꯕꯅꯤ꯫ ꯄꯨꯂꯤꯁꯀꯤ ꯄꯥꯎꯅ ꯍꯥꯏ, ꯑꯉꯥꯡ ꯑꯗꯨꯒꯤ ꯃꯃꯥꯅ ꯐꯣꯡꯗꯣꯔꯛꯈꯤꯕ ꯃꯇꯨꯡ ꯏꯟꯅ ꯑꯉꯥꯡ ꯐꯥꯈꯤꯕ ꯅꯨꯄꯤ ꯑꯗꯨ ꯃꯍꯥꯛꯅ ꯁꯐꯗꯔꯖꯪ ꯍꯣꯁꯄꯤꯇꯥꯜꯗ ꯎꯅꯈꯤ, ꯑꯗꯨꯒ ꯖꯥꯁꯥ ꯕꯠꯆꯥ ꯀꯦꯌꯔ ꯀꯧꯕ NGO ꯑꯃꯗ ꯊꯕꯛ ꯇꯧꯗꯨꯅ ꯑꯉꯥꯡꯁꯤꯡ ꯌꯣꯛꯄꯤ ꯊꯥꯛꯄꯤꯕꯒꯤ ꯊꯕꯛ ꯇꯧꯔꯤꯕ ꯃꯦꯝꯕꯔ ꯑꯃꯅꯤ ꯍꯥꯏꯅ ꯐꯣꯡꯗꯣꯛꯂꯝꯈꯤ ꯍꯥꯏꯔꯤ꯫ ꯑꯉꯥꯡ ꯑꯗꯨꯒꯤ ꯑꯄꯣꯛꯄꯤ ꯑꯃꯁꯨꯡ ꯅꯧꯔꯤꯕ ꯑꯉꯥꯡ ꯑꯗꯨꯗ ꯂꯦꯝꯅ ꯍꯤꯗꯥꯛ ꯂꯥꯡꯊꯛ ꯄꯤꯒꯅꯤ ꯑꯃꯗꯤ ꯂꯥꯌꯦꯡꯕꯒꯤ ꯊꯕꯛꯁꯨ ꯂꯦꯝꯅ ꯆꯠꯊꯒꯅꯤ ꯍꯥꯏꯅ ꯁ꯭ꯋꯦꯇꯥꯅ ꯑꯉꯥꯡ ꯑꯗꯨꯒꯤ ꯑꯄꯣꯛꯄꯤꯗ ꯋꯥꯁꯛꯂꯝꯈꯤ ꯍꯥꯏꯔꯤ꯫ ꯃꯗꯨꯒꯤ ꯃꯇꯨꯡꯗ ꯅꯧꯔꯤꯕ ꯑꯉꯥꯡ ꯑꯗꯨꯒꯤ ꯍꯛꯆꯥꯡꯒꯤ ꯐꯤꯕꯝ ꯆꯦꯛ ꯇꯧꯕꯤꯒꯦ ꯍꯥꯏꯖꯤꯟꯗꯨꯅ ꯃꯍꯥꯛꯅ ꯑꯉꯥꯡ ꯑꯗꯨ ꯃꯃꯥ ꯑꯗꯨꯒꯤ ꯃꯇꯨꯡ ꯏꯟꯅꯔꯛꯈꯤꯕꯅꯤ꯫ ꯍꯧꯈꯤꯕ ꯌꯨꯝꯁꯀꯩꯁ ꯅꯨꯃꯤꯠꯇ ꯅꯨꯄꯤ ꯑꯁꯤꯅ ꯃꯃꯥ ꯃꯆꯥꯒꯤ ꯌꯨꯝꯗ ꯑꯃꯨꯛ ꯍꯟꯅ ꯂꯥꯛꯇꯨꯅ ꯑꯉꯥꯡ ꯑꯗꯨ ꯆꯦꯛꯑꯞ ꯇꯧꯒꯗꯕꯅꯤ ꯍꯥꯏꯅ ꯈꯪꯍꯜꯂꯝꯈꯤ ꯍꯥꯏꯔꯤ꯫ ꯃꯗꯨꯒꯤ ꯇꯨꯡꯗ ꯍꯧꯈꯤꯕ ꯁꯒꯣꯜꯁꯦꯟ ꯅꯨꯃꯤꯠꯇ ꯑꯉꯥꯡ ꯑꯗꯨꯒꯤ ꯌꯨꯝꯗ ꯂꯥꯛꯇꯨꯅ ꯑꯉꯥꯡ ꯑꯗꯨ ꯉꯥꯏꯍꯥꯛ ꯀꯣꯏꯕ ꯄꯨꯊꯣꯛꯂꯒꯦ ꯍꯥꯏꯗꯨꯅ ꯃꯃꯥꯗꯒꯤ ꯄꯨꯈꯤꯕꯅꯤ ꯍꯥꯏꯔꯤ꯫ ꯃꯇꯝ ꯑꯗꯨꯗ ꯑꯉꯥꯡ ꯑꯗꯨꯒꯤ ꯃꯗꯣꯝꯆꯥꯁꯨ ꯁ꯭ꯋꯦꯇꯥꯒ ꯂꯣꯏꯅꯅ ꯉꯥꯏꯍꯥꯛ ꯀꯣꯏꯊꯣꯛꯂꯨꯅꯕ ꯅꯧꯔꯤꯕ ꯑꯉꯥꯡ ꯑꯗꯨꯒꯤ ꯃꯃꯥꯅ ꯈꯪꯍꯟꯈꯤ ꯍꯥꯏꯔꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎ ꯑꯃꯈꯛꯇꯪꯒ꯫ ꯀꯗꯥꯡꯕꯟꯒꯤ ꯁ꯭ꯀꯨꯜꯗ ꯀꯥꯡꯄꯣꯛꯄꯤ ꯗꯤꯁꯇ꯭ꯔꯤꯛ ꯍꯥꯏꯅ ꯏꯔꯒ ꯊꯝꯂꯝꯂꯦ꯫ ꯏꯝꯐꯥꯜ ꯋꯦꯁꯀꯤ ꯃꯅꯨꯡ ꯆꯟꯕ ꯀꯗꯥꯡꯕꯟꯗ ꯂꯤꯡꯈꯠꯄ ꯂꯅꯥꯏ ꯁ꯭ꯀꯨꯜ ꯑꯃ ꯀꯥꯡꯄꯣꯛꯄꯤ ꯗꯤꯁꯇ꯭ꯔꯤꯛ ꯍꯥꯏꯗꯨꯅ ꯑꯦꯗ꯭ꯔꯦꯁ ꯍꯥꯞꯆꯤꯟꯕ ꯌꯥꯎꯔꯦ ꯍꯥꯏꯅ ꯁꯤꯡꯗ ꯅꯍꯥꯔꯣꯜ ꯌꯥꯏꯐ ꯊꯧꯅꯤ ꯀꯥꯡꯂꯨꯞ ꯁꯤꯡꯗ ꯀꯗꯥꯡꯕꯟꯒꯤ ꯄ꯭ꯔꯦꯁꯤꯗꯦꯟꯠ ꯕꯥꯗꯖꯤꯠ ꯍꯣꯗꯥꯝꯅ ꯐꯣꯡꯗꯣꯛꯈ꯭ꯔꯦ꯫ ꯁꯤꯡꯗ ꯅꯍꯥꯔꯣꯜ ꯌꯥꯏꯐ ꯊꯧꯅꯤ ꯀꯥꯡꯂꯨꯞꯅ ꯁꯤꯟꯗꯨꯅ ꯀ꯭ꯂꯕ ꯑꯁꯤꯗ ꯃꯁꯤꯒꯤ ꯃꯥꯌꯣꯛꯇ ꯋꯥꯀꯠ ꯃꯤꯐꯝ ꯆꯠꯊꯈ꯭ꯔꯦ꯫ ꯆꯠꯊꯈꯤꯕ ꯋꯥꯀꯠ ꯃꯤꯐꯝ ꯑꯗꯨꯗ Withdraw Renaming of Village, Stop British Colonial Policy, Sadar Hills, Form District Boundary Commission, Clarify Difference between Sadar Hills and Kangpokpi District ꯍꯥꯏꯅ ꯊꯥꯕ ꯄ꯭ꯂꯦꯀꯥꯔꯗꯁꯤꯡ ꯄꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫